ꯃꯌꯥꯝꯒꯤ ꯅꯨꯡꯉꯥꯏꯅꯕꯒꯤꯗꯃꯛ ꯂꯩꯖꯔꯤꯕ ꯃꯈꯜ ꯃꯊꯦꯜ ꯃꯅꯤꯄꯨꯔ ꯆꯦꯅꯦꯜꯅ ꯃꯌꯥꯝꯕꯨ ꯏꯀꯣꯛ ꯅꯣꯟꯅ ꯈꯨꯔꯨꯝꯖꯔꯤ꯫ ꯉꯁꯤꯁꯨ ꯃꯌꯥꯝꯒꯤ ꯉꯥꯏꯍꯥꯛ ꯄꯣꯊꯥꯅꯕꯒꯤꯗꯃꯛꯇ ꯃꯃꯥꯡꯊꯛꯇ ꯇꯥꯍꯟꯖꯈꯤꯕ ꯃꯅꯤꯄꯨꯔꯤ ꯍꯣꯔꯔ ꯁ꯭ꯇꯣꯔꯤ ꯍꯤꯡꯈꯣꯜꯅꯨꯡ ꯍꯥꯏꯔꯤꯕ ꯋꯥꯔꯤ ꯑꯗꯨꯒꯤ ꯇꯔꯨꯛꯁꯨꯕ ꯑꯔꯣꯏꯕ ꯇꯥꯡꯀꯛ ꯃꯌꯥꯝꯗ ꯈꯨꯗꯣꯜ ꯇꯝꯖꯔꯤ꯫ ꯃꯇꯧ ꯑꯁꯨꯝꯅ ꯆꯥꯛꯁꯪꯒꯤ ꯊꯣꯡ ꯑꯗꯨꯗ ꯗꯣꯡ ꯗꯣꯡ ꯊꯤꯜꯂꯛꯄ ꯑꯗꯨꯗ ꯆꯥꯛꯁꯪ ꯑꯗꯨꯗ ꯂꯩꯔꯤꯕ ꯑꯍꯜꯁꯤꯡ ꯑꯗꯨꯅ ꯀꯅꯥ ꯑꯣꯏꯔꯕꯖꯥꯠꯅꯣꯅꯦ ꯍꯥꯏꯗꯨꯅ ꯑꯃꯅ ꯐꯨꯛ ꯍꯧꯒꯠꯇꯨꯅ ꯃꯅꯤꯡ ꯊꯣꯡ ꯑꯗꯣ ꯍꯥꯡꯗꯣꯛꯂꯨꯔꯤ꯫ ꯃꯇꯧ ꯑꯁꯨꯝꯅ ꯃꯅꯤꯡ ꯊꯣꯡ ꯑꯗꯨ ꯍꯥꯡꯗꯣꯛꯂꯨꯕ ꯑꯗꯨꯗꯗꯤ ꯀꯅꯥꯁꯨ ꯂꯩꯔꯝꯈꯤꯗꯦ꯫ ꯑꯗꯨꯕꯨ ꯃꯃꯥꯡꯂꯣꯝꯗ ꯀꯅꯥꯒꯨꯝꯕ ꯑꯃ ꯗꯨꯡ ꯗꯨꯡ ꯆꯦꯟꯈꯤꯕꯗꯤ ꯃꯈꯣꯏꯅ ꯃꯈꯣꯜ ꯇꯥꯈꯤ꯫ ꯑꯗꯨꯝꯅ ꯃꯈꯣꯜ ꯇꯥꯕ ꯑꯗꯨꯗ "ꯀꯔꯤꯅꯣꯅꯦꯍꯦ?" ꯍꯥꯏꯗꯨꯅ ꯑꯍꯜ ꯑꯗꯨꯅ ꯐꯠ ꯂꯥꯎꯅ ꯃꯅꯤꯡꯂꯣꯝꯗ ꯊꯣꯔꯛꯂꯒ ꯃꯃꯥꯡꯂꯣꯝꯗ ꯌꯦꯡꯂꯛꯄꯗ ꯃꯃꯥꯡꯒꯤ ꯍꯤꯡꯈꯣꯜ ꯑꯗꯨꯗ ꯁꯥꯐꯕꯒꯤ ꯃꯣꯔꯣꯛ ꯊꯥꯔꯤꯕ ꯐꯩꯗꯣꯝ ꯑꯗꯨꯒꯤ ꯃꯔꯛꯇ ꯀꯅꯥꯒꯨꯝꯕ ꯃꯨꯁꯤꯟ ꯃꯨꯅ ꯃꯤꯑꯣꯏ ꯑꯃ ꯋꯥꯡꯗ꯭ꯔꯤꯡ ꯋꯥꯡꯅ ꯂꯦꯞꯂꯒ ꯂꯩꯔꯤꯕꯗꯨ ꯎꯔꯤ꯫ ꯃꯗꯨ ꯎꯕꯗ ꯑꯍꯜ ꯑꯗꯨꯁꯨ, "ꯍꯩꯁ, ꯀꯔꯤꯅꯣ ꯁꯤꯗꯤ?" ꯑꯁꯨꯝꯅ ꯍꯥꯏꯔꯝꯂꯒ ꯃꯍꯥꯛ ꯆꯥꯛꯁꯪꯂꯣꯝꯗ ꯄꯔꯞ ꯄꯔꯞ ꯆꯪꯂꯛꯏ꯫ ꯂꯩꯔꯤꯕꯁꯤꯡ ꯑꯗꯨꯁꯨ ꯄꯔꯞ ꯄꯔꯞ ꯊꯣꯛꯂꯛꯇꯨꯅ ꯃꯈꯣꯏꯁꯨ ꯌꯦꯡꯉꯤ꯫ ꯃꯗꯨꯗ ꯃꯈꯣꯏꯁꯨ ꯎꯔꯤ꯫ ꯃꯇꯝ ꯑꯗꯨꯗ ꯃꯈꯣꯏꯁꯤꯡ ꯑꯗꯨꯅ ꯃꯄꯥꯟꯗ ꯊꯣꯛꯂꯒ ꯌꯦꯡꯂꯨꯁꯤ ꯂꯥꯛꯑꯣ ꯍꯥꯏꯗꯨꯅ ꯃꯈꯣꯏ ꯄꯔꯞ ꯄꯔꯞ ꯊꯣꯛꯂꯛꯇꯨꯅ ꯃꯄꯥꯟꯂꯣꯝꯗ ꯌꯦꯡꯂꯛꯏ꯫ ꯑꯁꯨꯝꯅ ꯃꯈꯣꯏꯅ ꯃꯄꯥꯟꯂꯣꯝꯗ ꯌꯦꯡꯂꯨꯕ ꯃꯇꯝꯗꯗꯤ ꯀꯅꯥꯁꯨ ꯂꯩꯔꯝꯈꯤꯗꯦ꯫ ꯃꯇꯝ ꯑꯗꯨꯗ ꯑꯍꯜꯁꯤꯡ ꯑꯗꯨꯅ ꯏꯃꯨꯡꯗ ꯄꯔꯞ ꯄꯔꯞ ꯆꯪꯂꯛꯂꯒ ꯁꯥꯐꯕꯗ ꯍꯥꯏꯔꯤ, "ꯏꯕꯨꯡꯉꯣ ꯁꯥꯐꯕ, ꯅꯪꯒꯤꯁꯤ ꯃꯑꯣꯡ ꯑꯃ ꯏꯇꯧ ꯇꯧꯔꯦ ꯍꯩ꯫ ꯀꯅꯥ ꯀꯅꯥꯅꯣ ꯑꯍꯩꯕ ꯑꯃꯥꯏꯕ ꯑꯝꯇꯪ ꯇꯥꯟꯅꯔꯦ ꯍꯥꯏꯔꯒ ꯑꯃꯨꯛꯇꯪ ꯀꯨꯞꯅ ꯐꯖꯅ ꯑꯃꯨꯛꯇꯪ ꯌꯦꯡꯊꯣꯛꯎ꯫ ꯅꯠꯇ꯭ꯔꯕꯗꯤ ꯑꯋꯥꯐꯝꯗ ꯇꯥꯕꯁꯨ ꯌꯥꯏ꯫ ꯀꯅꯥꯅ ꯈꯪꯅꯤ, ꯅꯪꯒꯤ ꯊꯋꯥꯏ ꯃꯤꯔꯦꯜꯂ ꯈꯪꯗ꯭ꯔꯦ꯫ ꯌꯦꯅꯈꯥ ꯂꯨꯀꯥꯗ ꯀꯣꯏꯆꯠ ꯆꯠꯂꯤꯕꯁꯤ ꯅꯁꯥꯅꯒ ꯉꯝꯗꯕꯒ꯫ ꯍꯩ, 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 ꯂꯥꯏꯅ ꯂꯥꯏꯊꯣꯛꯀꯅꯨ, ꯃꯥꯏꯕ ꯃꯥꯏꯕꯤ ꯇꯥꯅꯧ꯫" ꯑꯗꯨꯝꯅ ꯍꯥꯏꯔꯛꯄꯗ ꯀꯕꯤꯇꯥꯅ ꯃꯈꯣꯏꯒꯤ ꯌꯨꯝꯒꯤ ꯋꯥꯔꯛꯇ ꯑꯃꯨꯕ ꯃꯌꯣꯝ ꯑꯃ ꯂꯩꯔꯝꯈꯤꯕ ꯑꯃꯗꯤ ꯑꯃꯥꯏꯕ ꯍꯦꯝꯕꯗ ꯌꯦꯡꯕ ꯃꯇꯝꯗ ꯃꯗꯨꯕꯨ ꯐꯅꯅꯕ ꯂꯥꯌꯦꯡꯕꯤꯈꯤꯕꯅꯤ ꯍꯥꯏꯕꯅꯆꯤꯡꯕ ꯋꯥꯔꯤ ꯄꯨꯝꯅꯃꯛ ꯂꯤꯔꯦ꯫ ꯋꯥꯐꯝ ꯄꯨꯝꯅꯃꯛ ꯇꯥꯔꯕꯗ ꯂꯩꯔꯤꯕ ꯑꯍꯜꯁꯤꯡ ꯑꯗꯨꯅ ꯃꯥꯒꯤ ꯍꯦꯝꯕ ꯍꯥꯏꯕ ꯑꯃꯥꯏꯕꯗꯨꯗꯤ ꯊꯣꯏꯗꯣꯛ ꯍꯦꯟꯗꯣꯛꯅ ꯍꯩꯔꯕ ꯑꯃꯥꯏꯕꯅꯤ꯫ ꯑꯗꯨꯒ ꯃꯍꯥꯛꯅ ꯑꯃꯨꯛꯇ ꯂꯣꯏꯁꯤꯟꯕꯤꯒꯦꯗꯤ ꯍꯥꯏꯗ꯭ꯔꯗꯅ ꯍꯧꯖꯤꯛ ꯐꯥꯎꯕ ꯃꯍꯥꯛꯅ ꯊꯤꯟꯊꯗꯨꯅ ꯊꯝꯂꯤꯕꯗꯨꯕꯨ ꯀꯔꯤꯒꯤꯅꯣ? ꯑꯃꯕꯨ ꯑꯣꯏꯔꯦ, ꯑꯃꯕꯨ ꯑꯣꯏꯔꯦ, ꯌꯥꯝꯅ ꯊꯨꯅ ꯑꯃꯨꯛꯇꯪ ꯌꯦꯡꯊꯣꯛꯅꯕ ꯇꯧ, ꯅꯠꯇ꯭ꯔꯕꯗꯤ ꯅꯈꯣꯏ ꯁꯤꯐꯝ ꯅꯥꯐꯝ ꯈꯪꯂꯔꯣꯏ" ꯍꯥꯏꯗꯨꯅ ꯍꯥꯏꯔꯝꯂꯒ ꯃꯌꯥꯝꯗꯣ ꯃꯊꯪ ꯃꯊꯪ ꯍꯟꯅꯈ꯭ꯔꯦ꯫ ꯇꯧꯔꯤꯕ ꯑꯁꯤꯗ ꯀꯕꯤꯇꯥ ꯀꯔꯤ ꯇꯧꯒꯗꯕꯅꯣ ꯍꯥꯏꯕ ꯈꯟꯐꯝ ꯈꯪꯗꯦ꯫ ꯇꯥꯟꯖꯥ ꯑꯗꯨꯗ ꯁꯥꯐꯕ ꯎꯪꯗꯨꯅ ꯃꯀꯣꯛ ꯅꯣꯟꯊꯔꯒ ꯇꯨꯃꯤꯟꯅ ꯂꯩꯔꯤ꯫ ꯃꯇꯝ ꯑꯗꯨꯗ ꯀꯕꯤꯇꯥꯅ "ꯀꯔꯤ ꯇꯧꯔꯕꯒꯦ?" ꯍꯥꯏꯗꯨꯅ ꯍꯪꯂꯛꯄꯗ ꯁꯥꯐꯕ ꯍꯣꯏꯁꯨ ꯍꯥꯏꯗꯦ, ꯃꯥꯏꯁꯨ ꯍꯥꯏꯗꯦ, ꯇꯨꯃꯤꯟꯅ ꯃꯀꯣꯛ ꯅꯣꯟꯊꯔꯒ ꯂꯩ꯫ ꯀꯕꯤꯇꯥꯅ "ꯀꯔꯤ ꯇꯧꯔꯒꯦ ꯍꯥꯏꯕꯅꯤꯃꯤ ꯅꯪꯕꯣ?" ꯑꯁꯨꯝꯅ ꯁꯌꯦꯡꯗ ꯅꯣꯝꯂꯨꯕ ꯑꯗꯨꯗ ꯁꯥꯐꯕ ꯈꯪꯁꯥꯎ ꯁꯥꯎꯔꯛꯏ꯫ ꯑꯗꯨꯒ "ꯀꯔꯤꯒꯤꯅꯣ ꯅꯪꯅ ꯑꯩꯉꯣꯟꯗ ꯇꯗ ꯄꯥꯏꯔꯛꯂꯤꯕꯗꯤ? ꯍꯥ? ꯑꯩꯅ ꯅꯣꯟꯊꯅꯤꯡꯉ ꯅꯣꯟꯊꯅꯤ, ꯅꯣꯟꯊꯅꯤꯡꯉ ꯇꯣꯛꯀꯅꯤ꯫ ꯅꯪ ꯅꯊꯧ ꯀꯔꯤ ꯂꯩ? ꯌꯥ!" ꯑꯁꯨꯝꯅ ꯍꯥꯏꯔꯝꯂꯒ ꯁꯥꯐꯕ ꯃꯅꯥꯛꯇ ꯂꯩꯔꯤꯕ ꯄꯨꯈꯝ ꯑꯗꯣ ꯇꯥꯞ ꯂꯥꯎꯅ ꯂꯧꯔꯒ ꯀꯕꯤꯇꯥ ꯇꯝꯅ ꯂꯪꯉꯛꯏ꯫ ꯃꯇꯝ ꯑꯗꯨꯗ ꯀꯕꯤꯇꯥ ꯄꯥꯜꯕꯃꯛꯇꯤ ꯄꯥꯜꯍꯧꯗ꯭ꯔꯦ꯫ ꯄꯨꯈꯝ ꯑꯗꯨꯒꯤ ꯑꯍꯧꯕ ꯕ꯭ꯔꯥꯡ ꯕ꯭ꯔꯥꯡ ꯂꯥꯎꯕ ꯃꯈꯣꯜ ꯑꯗꯨꯗ ꯌꯨꯝꯊꯪꯅꯕꯗ ꯂꯩꯔꯤꯕꯁꯤꯡ ꯑꯗꯨꯅ ꯀꯔꯤ ꯊꯕꯛ ꯇꯧꯔꯕ ꯖꯥꯠꯅꯣ ꯍꯥꯏꯗꯨꯅ ꯃꯈꯣꯏ ꯇꯨꯃꯤꯟ ꯇꯨꯃꯤꯟ ꯂꯩꯅꯔꯤ꯫ ꯈꯠꯅ ꯆꯩꯅꯕꯒꯤ ꯃꯈꯣꯜ ꯇꯥꯗꯕꯗꯨꯗ ꯇꯨꯃꯤꯟ ꯇꯨꯃꯤꯟ ꯀꯔꯤ ꯀꯔꯤꯕꯨ ꯇꯧꯔꯤꯕ ꯖꯥꯠꯅꯣ ꯍꯥꯏꯗꯨꯅ ꯂꯩꯅꯔꯤꯕꯅꯤ꯫ ꯃꯇꯝ ꯑꯗꯨꯗ ꯀꯕꯤꯇꯥꯅ ꯁꯥꯐꯕꯗ, "ꯀꯩꯗꯧꯔꯒꯦ? ꯍꯥ? ꯑꯩꯅ ꯀꯩꯗꯧꯈ꯭ꯔꯒꯦꯕ? ꯁꯦ, ꯋꯥꯈꯜ ꯑꯝꯇ ꯇꯥꯎꯁꯦ꯫" ꯑꯁꯨꯝꯅ ꯀꯕꯤꯇꯥꯅ ꯃꯅꯥꯛꯇ ꯂꯩꯔꯤꯕ ꯏꯁꯤꯡ ꯈꯨꯖꯥꯏ ꯑꯗꯨꯗꯒꯤ ꯏꯁꯤꯡ ꯈꯔ ꯃꯈꯨꯠꯅ ꯀꯜꯂꯒ ꯁꯥꯐꯕꯒꯤ ꯃꯃꯥꯏꯗ ꯆꯣꯔꯣꯞ ꯂꯥꯎꯅ ꯆꯥꯏꯁꯤꯜꯂꯛꯄꯗ ꯁꯥꯐꯕ ꯍꯧꯖꯤꯛꯇ ꯒ꯭ꯌꯥꯟ ꯇꯥꯔꯛꯄꯒꯨꯝ, "ꯑꯦ, ꯀꯩꯅꯣꯅꯦꯍꯦ? ꯏꯁꯤꯡꯗꯨꯅ ꯃꯤꯒꯤ ꯃꯥꯏꯗ ꯀꯟꯁꯤꯜꯂꯛꯂꯤꯕꯗꯨꯕꯣ?" ꯑꯗꯨꯝꯅ ꯁꯥꯐꯕꯅ ꯍꯥꯏꯔꯛꯄꯗ ꯀꯕꯤꯇꯥ ꯀꯞꯂꯒ, "ꯍꯧꯖꯤꯛꯇ ꯅꯪꯅ ꯑꯩꯉꯣꯟꯗ ꯄꯨꯈꯝ ꯂꯪꯈꯤꯕꯗꯨ ꯀꯥꯎꯔꯕ꯭ꯔꯥ?" ꯍꯥꯏꯗꯨꯅ ꯍꯪꯉꯤ꯫ ꯃꯗꯨꯗ ꯁꯥꯐꯕꯅ, "ꯀꯔꯤ? ꯑꯩꯕꯨ ꯅꯪꯉꯣꯟꯗ ꯄꯨꯈꯝ ꯂꯪꯈꯤ ꯍꯥꯏꯕ? ꯀꯔꯤꯅꯣ? ꯃꯪ ꯑꯣꯏ ꯍꯥ ꯑꯣꯏ ꯇꯧꯔꯦ ꯏꯁꯥꯁꯦ꯫ ꯑꯩꯅ ꯍꯧꯖꯤꯛ ꯂꯩꯔꯤꯕꯁꯤꯕꯨ ꯃꯪꯂ ꯇꯥꯏꯕꯪꯂ? ꯃꯪ ꯑꯣꯏꯔꯝꯂꯕꯗꯤ ꯐꯈ꯭ꯔꯅꯤꯗ꯫" ꯑꯁꯨꯝꯅ ꯁꯥꯐꯕꯅ ꯍꯥꯏꯔꯛꯄꯗ ꯃꯍꯥꯛꯀꯤ ꯅꯨꯄꯤꯅ ꯃꯍꯥꯛꯀꯤ ꯃꯄꯨꯔꯣꯏꯕ ꯁꯥꯐꯕꯁꯤ ꯀꯔꯤꯅꯣ ꯑꯃꯗꯤ ꯇꯧꯔꯦ ꯍꯥꯏꯕꯁꯦ ꯈꯪꯕ ꯉꯝꯈꯤ꯫ ꯃꯇꯝ ꯑꯗꯨꯗ ꯀꯕꯤꯇꯥꯅ, "ꯑꯃꯕꯨ ꯑꯣꯏꯔꯦ, ꯑꯃꯕꯨ ꯑꯣꯏꯔꯦ, ꯍꯌꯦꯡꯒꯤ ꯅꯨꯃꯤꯠꯇ ꯑꯣꯖꯥ ꯑꯃꯥꯏꯕ ꯍꯦꯝꯕꯒꯤ ꯃꯅꯥꯛꯇ ꯆꯠꯇꯨꯅ ꯇꯧꯔꯤꯕꯁꯤꯡ ꯑꯁꯤ ꯈꯨꯗꯛꯇ ꯍꯥꯏꯔꯨꯗꯕ ꯌꯥꯔꯔꯣꯏ, ꯑꯗꯨꯒ ꯍꯟꯗꯛꯃꯨꯛꯇꯤ ꯑꯔꯣꯏꯕꯤ ꯑꯣꯏꯅ ꯂꯥꯏ ꯈꯣꯏꯔꯝꯕꯤꯌꯨ ꯍꯥꯏꯗꯨꯅ ꯍꯥꯏꯖꯔꯨꯔꯒꯅꯤ" ꯍꯥꯏꯗꯨꯅ ꯂꯩꯔꯤ꯫ ꯃꯁꯤꯒꯤ ꯃꯇꯨꯡ ꯃꯈꯣꯏ ꯆꯥꯕ ꯊꯛꯄ ꯈꯔ ꯇꯧꯔꯕ ꯃꯇꯨꯡꯗ ꯁꯥꯐꯕꯗꯨ ꯀꯕꯤꯇꯥꯅ ꯇꯞꯅ ꯁꯧꯗꯨꯅ ꯄꯨꯁꯤꯜꯂꯛꯂꯒ ꯐꯃꯨꯡꯗ ꯍꯤꯞꯊꯍꯜꯂꯤ꯫ ꯃꯁꯤꯒꯤ ꯃꯇꯨꯡ ꯀꯕꯤꯇꯥꯅ ꯆꯥꯛꯈꯨꯝꯒꯤ ꯊꯕꯛ ꯏꯪꯈꯥꯡ ꯂꯣꯏꯁꯤꯟꯗꯨꯅ ꯃꯩ ꯃꯨꯊꯠꯂꯝꯂꯒꯦ ꯈꯜꯂꯗꯨꯅ ꯆꯥꯛꯁꯪꯂꯣꯝꯗ ꯄꯔꯞ ꯄꯔꯞ ꯂꯥꯛꯏ꯫ ꯑꯁꯨꯝꯅ ꯂꯥꯛꯂꯒ ꯀꯕꯤꯇꯥꯅ ꯄꯣꯠ ꯆꯩꯁꯤꯡ ꯑꯗꯨ ꯂꯣꯏꯁꯤꯟꯕ ꯂꯣꯏꯔꯕ ꯃꯇꯨꯡꯗ ꯃꯩ ꯃꯨꯊꯠꯀꯦ ꯍꯥꯏꯗꯨꯅ ꯍꯦꯛ ꯇꯧꯔꯛꯄꯗ ꯃꯍꯥꯛꯀꯤ ꯊꯣꯡꯖꯤꯜ ꯃꯄꯥꯟ ꯑꯗꯨꯗ ꯁꯥꯐꯕ ꯃꯈꯨꯠ ꯑꯗꯨ ꯃꯈꯣꯏꯒꯤ ꯆꯥꯛꯁꯪꯒꯤ ꯊꯣꯡ ꯑꯗꯨꯒꯤ ꯊꯣꯡꯕꯥꯟ ꯑꯗꯨꯗ ꯃꯈꯨꯠ ꯑꯅꯤꯗꯨꯅ ꯉꯥꯛꯂꯒ ꯃꯀꯣꯛ ꯍꯥꯏꯔꯞ ꯅꯣꯟꯊꯔꯒ ꯃꯈꯣꯡ ꯅꯥꯝꯃꯅ ꯊꯣꯡꯖꯤꯟ ꯃꯄꯥꯟ ꯑꯗꯨꯒꯤ ꯊꯣꯡꯖꯤꯟ ꯑꯗꯨꯗ ꯃꯈꯣꯡ ꯅꯥꯝꯃ ꯊꯥꯡꯒꯠꯂꯒ ꯃꯍꯥꯛ ꯂꯦꯞꯄꯒ ꯂꯩꯔꯝꯈꯤ꯫ ꯃꯗꯨ ꯎꯕꯗ ꯀꯕꯤꯇꯥ ꯁ꯭ꯋꯥꯏ ꯂꯥꯎꯏ꯫ "ꯀꯔꯤꯅꯣ ꯇꯧꯔꯤꯕꯗꯨꯕꯣ? ꯀꯔꯤ ꯃꯤꯠꯌꯦꯡ ꯅꯥꯌꯦꯡꯅꯣ?" ꯍꯥꯏꯗꯨꯅ ꯆꯩꯔꯨꯕꯗ ꯁꯥꯐꯕꯅ, "ꯍꯩ, ꯀꯩꯗꯧꯔꯒꯦ? ꯍꯥ? ꯅꯪ ꯊꯕꯛ ꯂꯣꯏꯗ꯭ꯔꯤꯕ꯭ꯔꯣ?" ꯑꯗꯨꯝꯅ ꯍꯪꯂꯛꯄꯗ ꯀꯕꯤꯇꯥꯅ, "ꯂꯣꯏꯔꯦ, ꯃꯩ ꯃꯨꯊꯠꯀꯗꯧꯕꯗ ꯉꯥꯏꯔꯦ꯫" ꯑꯁꯨꯝꯅ ꯃꯩꯗꯣ ꯇꯦꯛ ꯂꯥꯎꯅ ꯃꯨꯊꯠꯂꯤ꯫ ꯃꯇꯝ ꯑꯗꯨꯗ ꯀꯕꯤꯇꯥꯒꯤ ꯃꯇꯨꯡꯗ ꯁꯥꯐꯕ ꯂꯩꯔꯤꯕꯅꯤ꯫ ꯃꯇꯝ ꯑꯗꯨꯗ ꯀꯕꯤꯇꯥꯅ ꯁꯥꯐꯕꯗ ꯌꯦꯡꯂꯒ ꯃꯩ ꯃꯨꯊꯠꯂꯕ ꯃꯇꯨꯡꯗ "ꯆꯪꯉꯁꯤ ꯂꯥꯛꯑꯣ" ꯍꯥꯏꯔꯛꯄ ꯃꯇꯝꯗ ꯁꯥꯐꯕꯗꯤ ꯂꯩꯔꯝꯗ꯭ꯔꯤ꯫ ꯃꯇꯝ ꯑꯗꯨꯗ ꯀꯕꯤꯇꯥ "ꯀꯔꯤꯅꯣꯅꯦꯍꯦ?" ꯍꯥꯏꯗꯨꯅ ꯃꯩ ꯑꯃꯨꯛ ꯊꯥꯜꯂꯛꯄ ꯃꯇꯝꯗꯗꯤ ꯁꯥꯐꯕꯗꯨ ꯃꯐꯝ ꯑꯗꯨꯋꯥꯏꯗ ꯂꯩꯔꯝꯗ꯭ꯔꯤ꯫ ꯀꯗꯥꯏꯗ ꯆꯠꯈ꯭ꯔꯕ ꯖꯥꯠꯅꯣ ꯍꯥꯏꯗꯨꯅ ꯀꯕꯤꯇꯥ ꯁꯥꯐꯕꯕꯨ "ꯀꯥꯏꯗ ꯂꯩꯒꯦ? ꯇꯥꯕꯤꯔꯤꯕ꯭ꯔꯣ?" ꯍꯥꯏꯗꯨꯅ ꯀꯟꯅ ꯀꯟꯅ ꯀꯧꯔꯤ꯫ ꯑꯗꯨꯝꯅ ꯀꯕꯤꯇꯥꯅ ꯀꯧꯔꯛꯄ ꯑꯗꯨꯗ ꯁꯥꯐꯕꯗꯤ ꯑꯁꯣꯝ ꯊꯪꯕ ꯀꯥ ꯃꯍꯥꯛꯅ ꯇꯨꯝꯂꯤꯕꯗꯨꯗꯒꯤ, "ꯍꯥꯏ, ꯀꯩꯗꯧꯔꯒꯦꯅꯦ? ꯑꯩ ꯁꯤꯗ ꯂꯩꯅꯦ ꯅꯪꯕꯣ" ꯍꯥꯏꯗꯨꯅ ꯈꯨꯝꯂꯛꯏ꯫ ꯑꯗꯨꯝꯅ ꯈꯨꯝꯂꯛꯄ ꯑꯗꯨꯗ ꯀꯕꯤꯇꯥ "ꯀꯔꯤꯅꯣ ꯇꯧꯔꯤꯕꯁꯤꯕꯨ?" ꯍꯥꯏꯗꯨꯅ ꯃꯩꯗꯣ ꯇꯦꯛ ꯂꯥꯎꯅ ꯃꯨꯊꯠꯂꯨꯕꯗ ꯃꯈꯣꯏꯒꯤ ꯌꯨꯝꯒꯤ ꯆꯥꯛ ꯊꯣꯡꯐꯝ ꯑꯣꯏꯔꯤꯕ ꯀꯥꯆꯤꯜ ꯑꯗꯣꯝꯗ ꯀꯅꯥꯒꯨꯝꯕ ꯑꯃ ꯂꯦꯞꯂꯒ ꯂꯩꯕꯗꯨ ꯃꯃꯤ ꯁꯥꯃꯤ ꯃꯨꯔꯤ ꯃꯨꯔꯤ ꯎꯔꯤ꯫ ꯃꯗꯨ ꯎꯕꯗ ꯀꯕꯤꯇꯥ ꯀꯟꯅ ꯂꯥꯎꯔꯒ ꯃꯍꯥꯛ ꯍꯣꯠꯇꯨꯅ ꯆꯦꯜꯂꯛꯈꯤ꯫ ꯑꯗꯨꯒ ꯁꯥꯐꯕꯒꯤ ꯃꯅꯥꯛꯇ ꯆꯦꯟꯁꯤꯟꯗꯨꯅ ꯃꯍꯥꯛ ꯑꯣ ꯈꯣꯡꯅ ꯀꯞꯂꯤ꯫ ꯑꯗꯨꯝꯅ ꯇꯧꯔꯛꯄ ꯑꯗꯨꯗ ꯁꯥꯐꯕꯅ "ꯀꯔꯤ ꯇꯧꯔꯕꯒꯦ?" ꯍꯥꯏꯗꯨꯅ ꯍꯪꯉꯤ꯫ ꯃꯇꯝ ꯑꯗꯨꯗ ꯀꯕꯤꯇꯥꯅ ꯆꯥꯛꯁꯪꯗ ꯀꯔꯤꯅꯣ ꯑꯃ ꯂꯩꯍꯧꯔꯦ ꯍꯥꯏꯗꯨꯅ ꯇꯝꯂꯤ꯫ ꯃꯇꯝ ꯑꯗꯨꯗ ꯁꯥꯐꯕꯅ, "ꯑꯩ ꯍꯧꯒꯠꯂꯒ ꯌꯦꯡꯒꯦꯁꯦ, ꯑꯩꯅ ꯌꯦꯡꯂꯒ ꯈꯪꯒꯅꯤ꯫" ꯑꯗꯨꯝꯅ ꯍꯥꯏꯔꯛꯄꯗ ꯀꯕꯤꯇꯥꯅ, "ꯌꯥꯔꯦꯁꯦ, ꯅꯁꯥꯅꯒ ꯉꯝꯗꯕꯒ ꯑꯃꯨꯛ ꯌꯦꯡꯂꯨꯔꯅꯨ꯫" ꯃꯇꯝ ꯑꯗꯨꯗ ꯁꯥꯐꯕꯅ, "ꯀꯩꯗꯧꯕꯒꯤ ꯌꯦꯡꯂꯣꯏꯗꯧꯔꯤꯕꯅꯣ?" ꯍꯥꯏꯗꯨꯅ ꯍꯧꯒꯠꯄꯗ ꯃꯀꯣꯛ ꯑꯗꯣ ꯌꯪ ꯂꯥꯎꯅ ꯉꯥꯎꯈ꯭ꯔꯦ, ꯑꯗꯨꯒ ꯆꯤꯛꯄꯅꯁꯨ ꯂꯣꯏꯔꯦ꯫ ꯃꯀꯣꯛ ꯑꯗꯨꯅ ꯑꯗꯨꯝꯅ ꯆꯤꯛ ꯆꯤꯛ ꯂꯥꯎꯈꯠꯂꯛꯄ, ꯉꯥꯎꯔꯛꯄ ꯑꯃꯗꯤ ꯃꯃꯤꯠꯇ ꯀꯔꯤ ꯀꯔꯤꯅꯣ ꯈꯪꯗꯕ ꯑꯉꯥꯡꯕ ꯅꯠꯇ꯭ꯔꯒꯅ ꯁꯔꯨ ꯁꯔꯥꯡ ꯉꯥꯛꯇꯃꯛ ꯎꯔꯛꯄ ꯑꯗꯨꯗ ꯁꯥꯐꯕ ꯇꯧꯐꯝ ꯈꯪꯗꯗꯨꯅ ꯃꯀꯣꯛ ꯑꯗꯨꯗ ꯃꯍꯥꯛꯀꯤ ꯃꯈꯨꯠꯅ ꯄꯣꯞ ꯄꯣꯞ ꯊꯥꯖꯤꯟꯖꯔꯤ꯫ ꯑꯗꯨꯝꯅ ꯇꯧꯔꯛꯄꯗꯨꯗ ꯀꯕꯤꯇꯥ, "ꯀꯔꯤꯅꯣ ꯇꯧꯕꯤꯔꯤꯕꯗꯨꯕꯨ?" ꯍꯥꯏꯗꯨꯅ ꯃꯍꯥꯛꯇꯤ ꯍꯥꯟꯅ ꯀꯤꯔꯝꯕꯗꯨꯗꯒꯤ ꯍꯦꯟꯒꯠꯅ ꯀꯤꯗꯨꯅ ꯄꯪꯀꯞꯇ ꯀꯞꯂꯤ꯫ ꯀꯕꯤꯇꯥꯅ ꯑꯗꯨꯝꯅ ꯋꯥ ꯋꯥ ꯀꯞꯂꯛꯄ ꯑꯗꯨꯗ ꯌꯨꯝꯊꯪꯅꯕꯗ ꯂꯩꯔꯤꯕ ꯃꯤꯑꯣꯏꯁꯤꯡ ꯑꯗꯨꯁꯨ ꯆꯪꯉꯛꯂꯤ꯫ ꯑꯗꯨꯒ ꯊꯣꯡ ꯑꯗꯨ ꯍꯥꯡꯍꯟꯅꯕ ꯍꯥꯏꯔꯛꯄꯗꯒꯤ ꯀꯕꯤꯇꯥꯅ ꯊꯣꯡ ꯑꯗꯨ ꯍꯥꯡꯗꯣꯛꯂꯤ꯫ "ꯀꯔꯤ ꯑꯃꯨꯛ ꯇꯧꯔꯕꯒꯦ?" ꯍꯥꯏꯗꯨꯅ ꯍꯪꯂꯛꯄꯗ ꯀꯕꯤꯇꯥꯅ ꯃꯈꯣꯏꯒꯤ ꯌꯨꯝꯒꯤ ꯆꯥꯛꯁꯪꯗ ꯀꯔꯤꯅꯣ ꯈꯪꯗꯕ ꯑꯃꯨꯕ ꯑꯃ ꯂꯩꯍꯧꯔꯤ꯫ ꯑꯗꯨꯒ ꯃꯍꯥꯛꯀꯤ ꯃꯄꯨꯔꯣꯏꯕ ꯁꯥꯐꯕꯕꯨꯁꯨ ꯀꯔꯤꯅꯣꯃ ꯇꯧꯔꯦ ꯍꯥꯏꯗꯨꯅ ꯀꯕꯤꯇꯥꯅ ꯀꯞ ꯀꯞꯇꯨꯅ ꯄꯥꯎ ꯇꯝꯃꯤ꯫ ꯃꯗꯨ ꯇꯥꯕꯗ ꯂꯥꯛꯂꯤꯕ ꯑꯍꯜꯁꯤꯡ ꯑꯗꯨꯅ ꯑꯃꯗꯤ ꯌꯨꯝꯊꯪꯅꯕꯗ ꯂꯩꯔꯤꯕ ꯃꯤꯑꯣꯏ ꯅꯍꯥꯁꯤꯡ ꯑꯗꯨꯅ ꯆꯥꯛꯁꯪꯂꯣꯝꯗ ꯄꯔꯞ ꯄꯔꯞ ꯆꯠꯇꯨꯅ ꯌꯦꯡꯂꯨꯏ꯫ ꯀꯅꯥꯁꯨ ꯂꯩꯔꯝꯗꯕ ꯑꯗꯨꯗ ꯀꯕꯤꯇꯥꯗ ꯅꯍꯥꯛꯀꯤ ꯋꯥꯈꯜꯅ ꯑꯣꯏꯔꯝꯒꯅꯤ ꯍꯥꯏꯗꯨꯅ ꯀꯕꯤꯇꯥꯒꯤ ꯑꯀꯤꯕꯗꯣ ꯈꯖꯤꯛꯇꯪ ꯑꯣꯏꯔꯕꯁꯨ ꯐꯥꯊꯅꯕꯒꯤꯗꯃꯛꯇ ꯍꯥꯏꯔꯤ꯫ ꯑꯗꯨꯕꯨ ꯀꯕꯤꯇꯥ ꯃꯍꯥꯛꯇꯤ ꯐꯥꯊꯧ ꯍꯥꯏꯕꯗꯤ ꯂꯥꯏꯔꯗꯅ ꯑꯃꯨꯛ ꯂꯩꯔꯝꯗ꯭ꯔꯦ ꯍꯥꯏꯕꯗꯨ ꯇꯥꯕꯗ ꯍꯦꯟꯅ ꯍꯦꯟꯅ ꯀꯤꯈ꯭ꯔꯦ꯫ ꯃꯁꯤꯗꯒꯤꯗꯤ ꯀꯕꯤꯇꯥꯅ, "ꯑꯩ ꯌꯨꯝ ꯑꯁꯤꯗ ꯂꯩꯕ ꯉꯝꯂꯔꯣꯏ, ꯑꯗꯨꯅ ꯌꯨꯝ ꯑꯁꯤ ꯊꯥꯗꯣꯛꯂꯝꯂꯒ ꯍꯌꯦꯡ ꯑꯌꯨꯛꯃꯛ ꯁꯥꯐꯕꯕꯨ ꯄꯨꯗꯨꯅ ꯆꯠꯈ꯭ꯔꯒꯅꯤ" ꯍꯥꯏꯗꯨꯅ ꯃꯌꯥꯝ ꯑꯗꯨꯗ ꯍꯥꯏꯔꯤ꯫ ꯃꯇꯝ ꯑꯗꯨꯗ ꯃꯌꯥꯝꯅ, "ꯑꯃꯕꯨ ꯑꯣꯏꯔꯦ, ꯑꯃꯕꯨ ꯑꯣꯏꯔꯦ, ꯑꯣꯖꯥ ꯑꯃꯥꯏꯕ ꯍꯦꯝꯕꯗ ꯅꯈꯣꯏꯅ ꯇꯥꯟꯅꯩ ꯍꯥꯏꯕꯗꯣ ꯑꯃꯨꯛꯇꯪꯒ ꯃꯍꯥꯛꯀ ꯇꯥꯟꯅꯈꯣ꯫ ꯃꯍꯥꯛꯅ ꯀꯔꯤ ꯍꯥꯏꯔꯛꯄꯒꯦ ꯍꯥꯏꯕꯗꯣ ꯑꯃꯨꯛꯇ ꯌꯦꯡꯊꯣꯛꯈꯣ" ꯍꯥꯏꯗꯨꯅ ꯍꯥꯏꯔꯛꯄꯗ ꯀꯕꯤꯇꯥꯅ, "ꯍꯣꯏ, ꯑꯩꯁꯨ ꯑꯃꯨꯛꯇꯪ ꯌꯦꯡꯊꯣꯛꯀꯦ ꯈꯜꯂꯤꯕꯅꯤ" ꯍꯥꯏꯗꯨꯅ ꯃꯌꯥꯝꯗꯨꯒ ꯋꯥꯔꯤ ꯁꯥꯟꯅꯔꯤ꯫ ꯃꯁꯤꯒꯤ ꯃꯇꯨꯡ ꯃꯌꯥꯝꯗꯨ ꯃꯥꯒꯤ ꯃꯥꯒꯤ ꯃꯌꯨꯝꯗ ꯑꯃꯨꯛ ꯍꯟꯅꯈꯤꯅꯅꯕ ꯇꯧꯔꯛꯄꯗ ꯀꯕꯤꯇꯥꯅ, "ꯌꯨꯝ ꯑꯁꯤꯗ ꯃꯇꯝ ꯈꯖꯤꯛꯇꯪꯗꯤ ꯂꯩꯕꯤꯈꯣ, ꯅꯠꯇ꯭ꯔꯒꯅ ꯅꯈꯣꯏ ꯈꯔ ꯅꯣꯡꯉꯥꯟꯕ ꯐꯥꯎꯕꯗꯪꯗꯤ ꯂꯩꯃꯤꯟꯅꯔꯁꯤ" ꯍꯥꯏꯔꯛꯄꯗ ꯂꯩꯔꯤꯕ ꯃꯈꯣꯏ ꯈꯔ ꯑꯗꯨꯅꯁꯨ ꯍꯣꯏ ꯍꯥꯏꯗꯨꯅ ꯌꯥꯕꯤꯔꯦ꯫ ꯑꯁꯨꯝꯅ ꯇꯧꯗꯨꯅ ꯃꯈꯣꯏ ꯈꯔ ꯆꯠꯈ꯭ꯔꯕ ꯃꯇꯨꯡꯗ ꯃꯈꯣꯏ ꯈꯔ ꯑꯃꯗꯤ ꯌꯨꯝ ꯑꯗꯨꯗ ꯂꯩꯍꯧꯔꯤ꯫ ꯇꯥꯟꯖꯥ ꯑꯗꯨꯃꯛꯇꯗ ꯑꯍꯤꯡꯒꯤ ꯄꯨꯡ 1ꯃꯨꯛ ꯇꯥꯔꯛꯄ ꯑꯗꯨꯋꯥꯏꯗ ꯌꯨꯝ ꯑꯗꯨꯒꯤ ꯌꯦꯅꯈꯥꯗ ꯀꯅꯥꯒꯨꯝꯕ ꯑꯃꯅ ꯀꯅꯥꯒꯨꯝꯕ ꯑꯃꯕꯨ ꯀꯧꯕꯒꯤ ꯃꯑꯣꯡꯗ ꯇꯧꯔꯛꯂꯤ꯫ ꯑꯗꯨꯝꯅ ꯀꯅꯥꯒꯨꯝꯕ ꯃꯤꯑꯣꯏ ꯑꯃꯅ ꯀꯅꯥꯒꯨꯝꯕ ꯑꯃꯕꯨ ꯀꯧꯕꯒꯤ ꯃꯑꯣꯡ ꯇꯧꯔꯛꯄꯗꯨꯗ ꯏꯃꯨꯡꯗ ꯂꯩꯔꯤꯕꯁꯤꯡ ꯑꯗꯨꯅ "ꯀꯅꯥꯅꯣꯅꯦ ꯃꯥꯅ ꯀꯧꯔꯤꯕꯁꯤꯕꯣ?" ꯍꯥꯏꯗꯨꯅ ꯃꯌꯥꯝ ꯇꯨꯃꯤꯟ ꯇꯨꯃꯤꯟ ꯃꯅꯥ ꯊꯥꯡꯒꯠꯇꯨꯅ ꯇꯥꯕꯗ ꯁꯥꯐꯕꯕꯨ ꯀꯅꯥꯒꯨꯝꯕ ꯃꯤꯑꯣꯏ ꯑꯃꯅ "ꯑꯃꯨꯛꯇ ꯊꯣꯛꯂꯛꯎ, ꯆꯠꯂꯁꯤ ꯂꯥꯛꯑꯣ" ꯍꯥꯏꯗꯨꯅ ꯀꯧꯕ ꯑꯣꯏꯔꯝꯂꯦ꯫ ꯑꯗꯨꯝꯅ ꯀꯧꯕ ꯑꯣꯏꯔꯝꯕꯗꯨꯗ ꯃꯌꯥꯝꯅ "ꯀꯅꯥꯅꯣ ꯃꯄꯥꯟꯗ ꯀꯧꯔꯤꯕꯁꯤꯕꯣ? ꯑꯩꯈꯣꯏ ꯃꯌꯥꯝ ꯊꯣꯛꯑꯒ ꯑꯃꯨꯛꯇ ꯌꯦꯡꯉꯨꯁꯤ"꯫ ꯑꯁꯨꯝꯅ ꯍꯥꯏꯔꯒ ꯃꯌꯥꯝꯗꯨ ꯃꯥꯒꯤ ꯃꯥꯒꯤ ꯊꯣꯛꯄ ꯉꯥꯜꯂꯕ ꯇꯣꯔꯆ ꯂꯥꯏꯠ ꯑꯃꯃꯝ ꯄꯥꯏꯗꯨꯅ ꯃꯄꯥꯟꯗ ꯄꯔꯞ ꯄꯔꯞ ꯊꯣꯛꯂꯛꯇꯨꯅ ꯌꯦꯅꯈꯥ ꯂꯨꯈꯥ ꯌꯦꯡꯂꯛꯄ ꯃꯇꯝꯗꯗꯤ ꯀꯅꯥꯁꯨ ꯂꯩꯕꯗꯤ ꯎꯗꯦ꯫ ꯃꯇꯝ ꯑꯗꯨꯗ ꯌꯨꯝ ꯑꯗꯨꯒꯤ, ꯍꯥꯏꯕꯗꯤ ꯁꯥꯐꯕꯒꯤ ꯌꯨꯝ ꯑꯗꯨꯒꯤ ꯍꯤꯡꯈꯣꯜꯗ ꯀꯅꯥꯒꯨꯝꯕ ꯃꯤꯑꯣꯏ ꯑꯃ ꯂꯦꯞꯇꯨꯅ ꯂꯩꯔꯤꯕꯗꯨ ꯍꯧꯖꯤꯛ ꯍꯧꯖꯤꯛ ꯌꯨꯝ ꯑꯗꯨꯒꯤ ꯁꯨꯃꯥꯡ ꯃꯥꯡꯒꯣꯜꯗ ꯂꯩꯔꯤꯕ ꯃꯤꯑꯣꯏꯁꯤꯡ ꯑꯗꯨꯅ ꯎꯔꯤ꯫ ꯃꯗꯨ ꯎꯕꯗ "ꯑꯥꯗ ꯀꯅꯥꯅꯣꯝꯃ ꯂꯦꯞꯄꯦ, ꯃꯁꯤ ꯁꯣꯏꯗꯅ ꯑꯣꯏꯔꯝꯒꯅꯤ꯫ ꯑꯗꯨꯅ ꯃꯥꯒꯤ ꯃꯅꯥꯛꯇ ꯆꯪꯁꯤꯜꯂꯒ ꯀꯔꯤꯅꯣ ꯃꯍꯥꯛꯅ ꯄꯥꯝꯂꯤꯕꯗꯨ ꯍꯥꯏꯕꯗꯨ ꯍꯪꯗꯣꯛꯂꯨꯔꯁꯤ꯫ ꯉꯁꯥꯏꯗꯒꯤꯁꯨ ꯃꯍꯥꯛꯁꯦ ꯑꯃꯨꯛ ꯑꯃꯨꯛꯁꯨ ꯎꯏ, ꯑꯗꯨꯒ ꯑꯃꯨꯛ ꯑꯃꯨꯛꯁꯨ ꯍꯦꯛꯇꯃꯛ ꯎꯗꯦ꯫ ꯃꯥꯒꯤꯁꯤ ꯄꯥꯛꯊꯗꯨꯅ ꯂꯣꯠꯂꯤꯕ꯭ꯔꯥ, ꯂꯥꯏ ꯁꯥꯔꯤꯕ꯭ꯔꯥ, ꯅꯠꯇ꯭ꯔꯒꯅ ꯇꯁꯦꯡꯅꯃꯛꯀꯤ ꯃꯁꯤ ꯂꯥꯏ ꯑꯣꯏꯔꯕ ꯖꯥꯠꯂꯥ ꯍꯥꯏꯕꯗꯨ ꯌꯦꯡꯊꯣꯛꯁꯤ" ꯍꯥꯏꯗꯨꯅ ꯍꯧꯖꯤꯛ ꯂꯩꯔꯤꯕ ꯃꯤꯑꯣꯏꯁꯤꯡ ꯑꯗꯨꯅ ꯄꯔꯞ ꯄꯔꯞ ꯍꯤꯡꯈꯣꯜ ꯑꯗꯣꯝꯗ ꯃꯈꯣꯏ ꯃꯔꯤ ꯃꯉꯥ ꯆꯪꯁꯤꯜꯂꯛꯏ꯫ ꯃꯈꯣꯏ ꯈꯔ ꯑꯃꯅ ꯁꯨꯃꯥꯡ ꯑꯗꯨꯗ ꯂꯦꯞꯇꯨꯅ ꯂꯩꯍꯧꯔꯤꯕꯅꯤ, ꯑꯗꯨꯒ ꯉꯥꯜꯂꯕ ꯇꯣꯔꯆ ꯂꯥꯏꯠꯁꯤꯡ ꯑꯗꯨ ꯀꯥꯞꯂꯛꯂꯤꯕꯅꯤ꯫ ꯑꯁꯨꯝꯅ ꯇꯣꯔꯆ ꯂꯥꯏꯠ ꯑꯗꯨ ꯀꯥꯞꯂꯨꯕ ꯃꯇꯝꯗꯗꯤ ꯍꯧꯖꯤꯛ ꯍꯧꯖꯤꯛ ꯎꯔꯤꯕ ꯍꯤꯡꯈꯣꯜ ꯑꯗꯨꯒꯤ ꯃꯌꯥꯏꯗ ꯎꯔꯤꯕ ꯁꯛꯇꯝ ꯑꯗꯣ ꯍꯦꯛꯇꯃꯛ ꯂꯩꯔꯝꯗꯦ꯫ ꯃꯇꯝ ꯑꯗꯨꯗ ꯍꯤꯡꯈꯣꯜ ꯑꯗꯨꯒꯤ ꯃꯅꯨꯡꯗ ꯆꯪꯂꯨꯔꯤꯕ ꯃꯤꯑꯣꯏꯁꯤꯡ ꯑꯗꯨꯅ "ꯇꯣꯔꯆ ꯂꯥꯏꯠ ꯑꯗꯣ ꯀꯥꯞꯂꯛꯂꯒꯅꯨ, ꯑꯩꯈꯣꯏ ꯃꯅꯥꯛꯇ ꯆꯪꯁꯤꯜꯂꯒ ꯀꯔꯤꯅꯣ ꯍꯥꯏꯕꯗꯨ ꯌꯦꯡꯒꯦ" ꯍꯥꯏꯗꯨꯅ ꯂꯥꯎꯔꯛꯄꯗꯒꯤ ꯇꯣꯔꯆ ꯂꯥꯏꯠ ꯀꯥꯞꯂꯤꯕ ꯑꯗꯣ ꯃꯨꯊꯠꯂꯤ꯫ ꯃꯁꯤꯒꯤ ꯃꯇꯨꯡ ꯍꯤꯡꯈꯣꯜ ꯑꯗꯨꯒꯤ ꯃꯌꯥꯏꯗ ꯆꯪꯁꯤꯜꯂꯤꯕ ꯃꯤꯑꯣꯏꯁꯤꯡ ꯑꯗꯨꯅ ꯑꯁꯨꯝ ꯑꯁꯨꯝ ꯆꯪꯁꯤꯜꯂꯛꯄ ꯃꯇꯝꯗꯗꯤ ꯃꯈꯣꯏꯅ ꯎꯔꯤꯕ ꯁꯛꯇꯝ ꯑꯗꯨ ꯀꯔꯤꯅꯣ ꯍꯥꯏꯕꯗꯨꯗꯤ ꯈꯪꯗꯅ ꯃꯨꯁꯤꯟ ꯃꯨꯅ ꯑꯗꯨꯃꯛ ꯂꯩꯔꯤ꯫ ꯃꯃꯥꯏ ꯑꯗꯣ ꯂꯩꯊꯣꯛꯄꯒꯨꯝ ꯂꯩꯔꯛꯄ ꯑꯗꯨꯗ ꯆꯪꯁꯤꯜꯂꯤꯕ ꯃꯤꯑꯣꯏꯁꯤꯡ ꯑꯗꯨꯅ "ꯅꯃꯥꯏ ꯂꯩꯊꯣꯔꯛꯎ, ꯀꯅꯥꯅꯣ ꯅꯪ?" ꯍꯥꯏꯗꯨꯅ ꯃꯅꯥꯛ ꯆꯪꯁꯤꯜꯂꯨꯔꯤ꯫ ꯃꯇꯝ ꯑꯗꯨꯗ ꯏꯈꯪ ꯈꯪꯍꯧꯗꯅ ꯁꯠ ꯂꯥꯎꯅ ꯄꯥꯛꯊꯈ꯭ꯔꯒ, ꯍꯥꯏꯕꯗꯤ ꯁꯠ ꯂꯥꯎꯅ ꯐꯝꯊꯈ꯭ꯔꯒ ꯃꯐꯝ ꯃꯔꯥꯡ ꯈꯪꯗꯅ ꯃꯥꯡꯈ꯭ꯔꯤ꯫ ꯃꯌꯥꯝꯁꯨ ꯈꯣꯡꯂꯩ ꯊꯨꯅ ꯆꯨꯔꯤ ꯃꯈꯥ ꯑꯗꯨꯗ ꯆꯪꯁꯤꯟꯗꯨꯅ ꯌꯦꯡꯂꯨꯕꯅꯤ, ꯑꯗꯨꯕꯨ ꯂꯩꯔꯝꯗ꯭ꯔꯦ꯫ ꯇꯣꯔꯆ ꯂꯥꯏꯠ ꯑꯗꯣ ꯄꯤꯠ ꯄꯤꯠ ꯀꯥꯞꯇꯨꯅ ꯀꯔꯥꯏ ꯀꯔꯥꯏꯗ ꯂꯦꯠ ꯂꯣꯠꯈ꯭ꯔꯕꯒꯦ, ꯑꯗꯨꯒ ꯀꯔꯥꯏꯗ ꯆꯦꯟꯈ꯭ꯔꯕꯒꯦ ꯍꯥꯏꯗꯨꯅ ꯌꯦꯡꯂꯛꯄ ꯃꯇꯝꯗꯁꯨ ꯀꯔꯤꯃꯠꯇ ꯎꯕ ꯐꯪꯗ꯭ꯔꯦ꯫ ꯃꯇꯝ ꯑꯗꯨꯗ ꯍꯤꯡꯒꯣꯜ ꯑꯗꯨꯒꯤ ꯃꯌꯥꯏꯗ ꯂꯩꯔꯤꯕ ꯃꯈꯣꯏ ꯃꯔꯤ ꯃꯉꯥ ꯑꯗꯨꯅ, "ꯍꯧꯖꯤꯛꯇꯤ ꯂꯩꯔꯝꯕꯗꯨ ꯂꯩꯔꯝꯗ꯭ꯔꯦ, ꯀꯗꯥꯏ ꯆꯠꯈ꯭ꯔꯕꯅꯣ ꯈꯪꯗꯦꯅꯦ" ꯍꯥꯏꯗꯨꯅ ꯂꯥꯎꯅꯔꯤꯉꯩ, ꯏꯈꯪ ꯈꯪꯍꯧꯗꯅ ꯃꯣꯔꯣꯛ ꯆꯨꯔꯤ ꯑꯃꯗ ꯌꯥꯝꯅ ꯀꯟꯅ ꯀꯔꯤꯒꯨꯝꯕ ꯃꯨꯁꯤꯟ ꯃꯨꯕ ꯑꯃ ꯁꯣꯔꯣ ꯁꯣꯔꯣ ꯂꯥꯛꯇꯨꯅ ꯆꯦꯟꯁꯤꯜꯂꯛꯄꯗꯨꯗ ꯂꯩꯔꯤꯕꯁꯤꯡ ꯑꯗꯨ ꯄꯥꯈꯠꯅꯔꯤ꯫ ꯃꯁꯤꯗꯒꯤꯗꯤ ꯃꯈꯣꯏ ꯃꯌꯥꯝꯗꯨ ꯀꯩꯅꯣꯝꯃ ꯆꯦꯜꯂꯛꯑꯦ, ꯆꯦꯜꯂꯨ ꯆꯦꯜꯂꯨ ꯍꯥꯏꯗꯨꯅ ꯃꯊꯪ ꯃꯊꯪ ꯆꯦꯟꯅꯔꯛꯄꯗ ꯅꯨꯄꯥ ꯑꯃꯒꯤ ꯃꯈꯣꯡꯗ ꯇꯥꯞ ꯐꯥꯗꯨꯅ ꯌꯥꯟꯈ꯭ꯔꯦ, ꯑꯗꯨꯒ ꯁꯣꯔꯣ ꯁꯣꯔꯣ ꯂꯥꯛꯇꯨꯅ ꯆꯤꯡꯈꯤ꯫ ꯃꯇꯝ ꯑꯗꯨꯗ ꯃꯌꯥꯝꯅ ꯆꯦꯟꯁꯤꯜꯂꯛꯇꯨꯅ ꯅꯤꯄꯥ ꯑꯗꯨꯒꯤ ꯃꯈꯨꯠꯇ ꯌꯥꯟꯗꯨꯅ ꯃꯍꯥꯛꯄꯨ ꯑꯃꯨꯛ ꯍꯟꯅ ꯆꯤꯡꯊꯣꯔꯛꯏ꯫ ꯅꯨꯄꯥ ꯑꯗꯨꯕꯨ ꯆꯤꯡꯂꯤꯕꯗꯨ ꯀꯅꯥꯅꯅꯣ ꯍꯥꯏꯕꯗꯤ ꯀꯅꯥꯝꯇꯅ ꯎꯕ ꯅꯠꯇꯦ, ꯑꯗꯨꯕꯨ ꯃꯈꯣꯡ ꯑꯗꯨꯗ ꯀꯅꯥꯒꯨꯝꯕ ꯑꯃꯅ ꯄꯥꯏꯔꯒ ꯆꯤꯡꯈꯤꯕꯒꯤ ꯃꯈꯣꯡ ꯑꯗꯨꯗ ꯈꯨꯠꯀꯤ ꯃꯃꯤ ꯇꯥꯗꯨꯅ ꯂꯩꯔꯝꯂꯦ꯫ ꯃꯁꯤꯗꯒꯤꯗꯤ ꯃꯌꯥꯝꯁꯨ ꯀꯤꯅꯔꯛꯂꯗꯨꯅ ꯁꯥꯐꯕꯒꯤ ꯍꯤꯡꯈꯣꯜꯁꯦ ꯚꯨꯠ ꯊꯣꯛꯂꯦ ꯍꯥꯏꯗꯨꯅ ꯂꯥꯎꯅꯔꯒ ꯃꯌꯥꯝꯗꯣ ꯕꯨꯗ꯭ꯔꯨꯡ ꯕꯨꯗ꯭ꯔꯨꯡ ꯁꯨꯃꯥꯡꯂꯣꯝꯗ ꯆꯦꯟꯅꯔꯛꯏ꯫ ꯀꯔꯤ ꯀꯔꯤ ꯇꯧꯔꯕꯒꯦ ꯍꯥꯏꯗꯨꯅ ꯃꯌꯥꯝꯅ ꯍꯪꯅꯔꯛꯄ ꯃꯇꯝꯗ, ꯍꯤꯡꯈꯣꯜ ꯑꯗꯨꯗ ꯀꯅꯥꯒꯨꯝꯕ ꯑꯃ ꯁꯣꯔꯣ ꯁꯣꯔꯣ ꯂꯥꯛꯇꯨꯅ ꯆꯦꯟꯁꯤꯜꯂꯛꯏ, ꯑꯗꯨꯒ ꯇꯨꯡ ꯊꯪꯍꯧꯕ ꯑꯁꯤꯒꯤ ꯅꯨꯄꯥ ꯏꯃꯥꯟꯅꯕꯁꯤ ꯁꯣꯔꯣ ꯁꯣꯔꯣ ꯂꯥꯛꯇꯨꯅ ꯃꯈꯣꯡ ꯄꯥꯏꯔꯒ ꯆꯤꯡꯈꯤꯕꯗꯒꯤ ꯃꯍꯥꯛꯀꯤ ꯃꯈꯨꯠ ꯑꯗꯨ ꯑꯩꯈꯣꯏꯅ ꯐꯥꯔꯒ ꯌꯥꯜꯍꯧꯕꯅꯤ ꯍꯥꯏꯗꯨꯅ ꯇꯝꯂꯤ꯫ ꯑꯗꯨꯝꯅ ꯂꯩꯔꯤꯉꯩ ꯃꯇꯝ ꯑꯗꯨꯗ ꯏꯈꯪ ꯈꯪꯍꯧꯗꯅ ꯃꯐꯝ ꯑꯗꯨꯋꯥꯏꯗ ꯌꯥꯝꯅ ꯅꯝꯊꯤꯕ, ꯃꯤ ꯄꯣꯠꯂꯣꯏꯕꯗ ꯅꯝꯒꯗꯕ ꯃꯅꯝ ꯑꯗꯨ ꯅꯝꯕ ꯍꯧꯔꯛꯂꯦ꯫ ꯑꯗꯨꯝꯅ ꯅꯝꯊꯤꯕ ꯃꯅꯝ ꯑꯗꯨ ꯅꯝꯂꯛꯄ ꯑꯗꯨꯗ ꯂꯩꯔꯤꯕꯁꯤꯡ ꯑꯗꯨꯅ, "ꯀꯔꯤꯅꯣꯅꯦꯍꯦ, ꯀꯗꯥꯏꯗꯒꯤ ꯃꯅꯝꯅꯣꯅꯦ ꯑꯁꯨꯛ ꯌꯥꯝ ꯅꯝꯊꯤꯕꯁꯤꯕꯣ?" ꯍꯥꯏꯗꯨꯅ ꯎꯔꯨ ꯎꯔꯨ ꯎꯪꯗꯨꯅ ꯌꯦꯡꯂꯒ ꯂꯩꯔꯤꯉꯩ, ꯌꯨꯝ ꯑꯗꯨꯒꯤ ꯌꯦꯅꯈꯥꯗ ꯁꯥꯐꯕꯗꯣ ꯇꯞꯂꯤ ꯇꯞꯂꯤ ꯇꯞꯅ ꯇꯞꯅ ꯆꯪꯈꯤ꯫ ꯃꯗꯨ ꯎꯕꯗ ꯃꯌꯥꯝꯅ, "ꯁꯥꯐꯕꯁꯤꯗꯤ ꯀꯇꯨ ꯀꯔꯝꯅ ꯑꯁꯤꯗ ꯂꯩꯔꯝꯂꯤꯕꯅꯣ? ꯇꯥꯟꯅꯧ ꯇꯥꯟꯅꯧ" ꯍꯥꯏꯗꯨꯅ ꯃꯌꯥꯝꯅ ꯆꯪꯁꯤꯜꯂꯛꯄ ꯃꯇꯝꯗ ꯁꯥꯐꯕꯗꯨ ꯌꯨꯝ ꯑꯗꯨꯒꯤ ꯃꯅꯤꯡꯂꯣꯝꯗ ꯃꯀꯣꯛ ꯑꯗꯨ ꯅꯣꯟꯊꯔꯒ, ꯐꯤꯖꯥꯎ ꯑꯃ ꯖꯣꯟ ꯖꯣꯟ ꯏꯜꯂꯒ ꯃꯀꯣꯛ ꯅꯣꯟꯊꯔꯒ ꯂꯦꯡꯂꯤ ꯂꯦꯡꯂꯤ ꯆꯠꯇꯨꯅ ꯂꯩꯔꯝꯂꯦ꯫ ꯃꯇꯝ ꯑꯗꯨꯗ ꯁꯨꯃꯥꯡꯗ ꯂꯩꯔꯤꯕ ꯃꯌꯥꯝ ꯑꯗꯨꯅ ꯄꯔꯞ ꯄꯔꯞ ꯆꯦꯟꯁꯤꯟꯗꯨꯅ ꯃꯍꯥꯛꯀꯤ ꯁꯌꯦꯡꯗ ꯄꯥꯏꯔꯨꯔꯦ꯫ ꯃꯇꯝ ꯑꯗꯨꯗ ꯃꯍꯥꯛꯇꯤ ꯃꯐꯝ ꯈꯪꯗꯅ ꯑꯗꯨꯃꯛ ꯃꯥꯡꯈ꯭ꯔꯦ꯫ ꯇꯧꯔꯤꯕ ꯃꯇꯧ ꯑꯗꯨꯗ ꯃꯌꯥꯝ ꯄꯨꯝꯅꯃꯛ ꯄꯥꯈꯠꯂꯗꯨꯅ ꯃꯐꯝ ꯑꯗꯨ ꯊꯥꯗꯣꯛꯇꯨꯅ ꯒꯣꯔꯣꯡ ꯒꯣꯔꯣꯡ ꯆꯦꯜꯂꯛꯏ꯫ ꯑꯗꯨꯒ "ꯑꯩꯈꯣꯏ ꯌꯨꯝ ꯑꯁꯤꯗ ꯑꯍꯤꯡ ꯂꯦꯛꯄ ꯉꯝꯂꯔꯣꯏ, ꯊꯋꯥꯏ ꯃꯥꯡꯒꯗꯕꯒꯤ ꯁꯔꯨꯛ ꯌꯨꯝꯗ ꯑꯣꯏꯅ ꯆꯠꯆꯔꯒꯦ" ꯍꯥꯏꯗꯨꯅ ꯃꯊꯪ ꯃꯊꯪ ꯃꯍꯩ ꯃꯍꯩ ꯆꯠꯅꯈꯤ꯫ ꯃꯇꯝ ꯑꯗꯨꯗ ꯍꯧꯖꯤꯛꯇꯤ ꯌꯨꯝ ꯑꯗꯨꯗ ꯂꯩꯍꯧꯔꯤꯕꯁꯤ ꯁꯥꯐꯕ ꯑꯃꯗꯤ ꯀꯕꯤꯇꯥ, ꯃꯈꯣꯏ ꯑꯅꯤ ꯈꯛꯇꯃꯛ ꯉꯥꯏꯍꯧꯔꯤ꯫ ꯃꯇꯝ ꯑꯗꯨꯗ ꯀꯕꯤꯇꯥꯅ, "ꯌꯨꯝ ꯑꯁꯤꯗ ꯑꯩꯈꯣꯏ ꯑꯅꯤꯁꯨ ꯂꯩꯊꯕꯗ ꯑꯐꯕ ꯑꯣꯏꯔꯔꯣꯏ, ꯃꯔꯝ ꯑꯗꯨꯅ ꯑꯍꯤꯡ ꯑꯣꯏꯒꯦ ꯑꯣꯏꯖꯁꯅꯨ, ꯑꯩꯈꯣꯏꯁꯨ ꯌꯨꯝ ꯑꯁꯤꯗꯒꯤ ꯆꯠꯂꯁꯤ" ꯍꯥꯏꯔꯤ꯫ ꯃꯇꯝ ꯑꯗꯨꯗ ꯁꯥꯐꯕꯅ ꯍꯣꯏꯁꯨ ꯍꯥꯏꯗ ꯃꯥꯏꯁꯨ ꯍꯥꯏꯗ ꯀꯕꯤꯇꯥꯅ ꯍꯥꯏꯔꯤꯕ ꯑꯗꯨꯗ ꯃꯨꯟꯅ ꯌꯦꯡꯗꯨꯅ ꯂꯩꯔꯤ꯫ ꯃꯇꯝ ꯑꯗꯨꯗ ꯀꯕꯤꯇꯥꯅ "ꯀꯔꯤ ꯑꯃꯨꯛ ꯇꯧꯔꯕꯒꯦ?" ꯍꯥꯏꯗꯨꯅ ꯁꯥꯐꯕꯒꯤ ꯃꯃꯥꯏ ꯑꯗꯨꯗ ꯁꯦꯠ ꯁꯦꯠ ꯊꯥꯖꯤꯜꯂꯤ꯫ ꯃꯇꯝ ꯑꯗꯨꯗ ꯁꯥꯐꯕꯗꯣ ꯀꯔꯤꯁꯨ ꯍꯥꯏꯗꯅ ꯃꯍꯥꯛ ꯂꯣꯡꯅ ꯍꯧꯒꯠꯂꯛꯂꯤ꯫ ꯑꯗꯨꯗꯨꯒ ꯃꯁꯥ ꯑꯗꯣ ꯆꯞ ꯇꯤꯡꯈꯠꯂꯤ꯫ ꯑꯗꯨꯒ ꯐꯃꯨꯡꯗ ꯃꯈꯣꯡ ꯑꯗꯨ ꯌꯥꯟꯊꯔꯒ ꯃꯍꯥꯛ ꯇꯨꯃꯤꯟꯅ ꯉꯥꯏꯍꯥꯛꯇꯪ ꯐꯝꯂꯒ ꯌꯦꯡꯈꯤꯕ ꯃꯤꯠꯌꯦꯡ ꯑꯃꯗ ꯌꯦꯡꯗꯨꯅ ꯑꯗꯨꯃꯛ ꯂꯩꯔꯤ꯫ ꯀꯕꯤꯇꯥꯅ "ꯀꯔꯤ ꯇꯧꯔꯕꯒꯦ ꯃꯤ ꯅꯪꯕꯣ?" ꯍꯥꯏꯗꯨꯅ ꯃꯁꯥ ꯑꯗꯣ ꯊꯛ ꯊꯛ ꯅꯤꯛꯇꯨꯅ ꯍꯪꯉꯤ꯫ ꯑꯁꯨꯝꯅ ꯁꯥꯐꯕꯒꯤ ꯃꯁꯥ ꯑꯗꯨ ꯄꯥꯏꯗꯨꯅ ꯊꯛ ꯊꯛ ꯅꯤꯛꯇꯨꯅ ꯍꯪꯂꯕ ꯐꯥꯎꯕꯗ ꯁꯥꯐꯕ ꯀꯔꯤꯁꯨ ꯈꯨꯝꯗꯨꯅ ꯃꯍꯥꯛ ꯇꯞꯅ ꯂꯩꯃꯥꯏ ꯑꯗꯨꯗ ꯁꯠ ꯂꯥꯎꯅ ꯀꯨꯝꯊꯈꯤ꯫ ꯑꯁꯨꯝꯅ ꯀꯨꯝꯊꯈ꯭ꯔꯒ ꯃꯍꯥꯛ ꯎꯕ꯭ꯔꯥꯡ ꯎꯞꯈ꯭ꯔꯦ, ꯑꯗꯨꯒ ꯀꯥꯡꯈ ꯑꯗꯨꯗ ꯃꯈꯣꯡꯅ ꯃꯅꯤꯡ ꯍꯜꯂꯒ ꯆꯪꯈꯤ꯫ ꯑꯁꯤꯒꯨꯝꯂꯕ ꯁꯥꯐꯕꯒꯤ ꯃꯑꯣꯡ ꯑꯗꯨꯗ ꯀꯕꯤꯇꯥ, "ꯀꯔꯤꯅꯣ ꯅꯍꯥꯛꯅ ꯇꯧꯔꯤꯕꯗꯨꯕꯣ?" ꯍꯥꯏꯗꯨꯅ ꯁꯥꯐꯕꯒꯤ ꯃꯈꯨꯠ ꯄꯥꯏꯔꯒ ꯌꯥꯜꯂꯤ꯫ ꯑꯁꯨꯝꯅ ꯁꯥꯐꯕꯒꯤ ꯃꯈꯨꯠ ꯄꯥꯏꯔꯒ ꯌꯥꯜꯂꯛꯄ ꯑꯗꯨꯗ ꯁꯥꯐꯕꯗꯤ ꯀꯥꯡꯈ ꯑꯗꯨꯒꯤ ꯃꯅꯨꯡꯗ ꯆꯪꯁꯤꯟꯈ꯭ꯔꯦ꯫ ꯃꯇꯝ ꯑꯗꯨꯗ ꯁꯥꯐꯕꯒꯤ ꯍꯦꯛ ꯃꯅꯥꯛꯇ ꯃꯃꯤꯠꯅ ꯏꯂꯪ ꯂꯪꯕ, ꯃꯨꯁꯤꯟ ꯃꯨꯕ ꯃꯤꯒꯤ ꯃꯑꯣꯡ ꯃꯥꯟꯕ, ꯃꯐꯤ ꯃꯔꯣꯟ ꯑꯃꯒ ꯊꯣꯡꯗꯕ, ꯃꯌꯥꯡ ꯏꯀꯪ ꯀꯪꯕ, ꯃꯨꯁꯤꯟ ꯃꯨꯕ ꯁꯛꯇꯝ ꯑꯃ ꯈꯨꯔꯨ ꯈꯨꯗꯨ ꯀꯨꯜꯂꯨꯅ ꯂꯩꯔꯝꯂꯦ꯫ ꯃꯗꯨ ꯎꯕꯗ ꯀꯕꯤꯇꯥ ꯀꯟꯅ ꯂꯥꯎꯔꯒ ꯃꯍꯥꯛ ꯀꯞꯂꯛꯂꯤ꯫ ꯑꯗꯨꯗꯨꯒ ꯃꯐꯝ ꯑꯗꯨ ꯊꯥꯗꯣꯛꯇꯨꯅ ꯃꯄꯥꯟꯂꯣꯝꯗ ꯆꯦꯟꯊꯣꯔꯛꯏ꯫ ꯃꯇꯝ ꯑꯗꯨꯗ ꯂꯩꯀꯥꯏ ꯑꯗꯨꯗ ꯂꯩꯔꯤꯕ ꯃꯤꯑꯣꯏꯁꯤꯡ, ꯌꯨꯝꯊꯪꯅꯕꯗ ꯂꯩꯔꯤꯕ ꯃꯤꯑꯣꯏꯁꯤꯡ, "ꯀꯔꯤ ꯇꯧꯔꯕꯖꯥꯠꯅꯣ? ꯁꯤꯕ ꯅꯥꯕ ꯊꯣꯛꯂꯕꯗꯤ ꯑꯩꯈꯣꯏꯁꯨ ꯅꯤꯡꯉꯝꯍꯧꯔꯣꯏ꯫ ꯃꯔꯝ ꯑꯗꯨꯅ ꯃꯇꯩ ꯃꯅꯥꯎ ꯑꯅꯤꯁꯦ ꯌꯨꯝ ꯑꯁꯤꯗ ꯂꯩꯍꯜꯂꯒꯨꯝꯁꯤ꯫ ꯑꯗꯨꯅ ꯑꯩꯈꯣꯏꯒꯤ ꯌꯨꯝꯗ ꯀꯩꯅꯣꯝꯃ ꯊꯝꯂꯁꯤ" ꯍꯥꯏꯗꯨꯅ ꯃꯌꯥꯝ ꯑꯃꯨꯛ ꯇꯤꯜꯂꯛꯂꯤ꯫ "ꯀꯔꯤ ꯑꯃꯨꯛ ꯇꯧꯔꯛꯂꯦ? ꯍꯟꯇꯛ ꯑꯃꯨꯛꯅ ꯁꯥꯐꯕꯗꯨ ꯀꯩꯗꯧꯔꯦ?" ꯍꯥꯏꯗꯨꯅ ꯍꯪꯂꯛꯄꯗ ꯀꯕꯤꯇꯥ ꯀꯞꯈꯤꯕꯅ, ꯄꯥꯈꯠꯈꯤꯕꯅ ꯋꯥ ꯉꯥꯡꯕꯒ ꯑꯃꯠꯇ ꯉꯝꯗ꯭ꯔꯤ꯫ ꯀꯞꯃꯟꯈꯤꯕ, ꯄꯥꯈꯠꯈꯤꯕ ꯑꯗꯨꯅ ꯋꯥ ꯉꯥꯡꯕ ꯉꯝꯂꯛꯇꯕꯗꯨꯗ ꯃꯌꯥꯝ ꯏꯃꯨꯡꯗ ꯒꯨꯗ꯭ꯔꯨꯡ ꯒꯨꯗ꯭ꯔꯨꯡ ꯆꯦꯟꯁꯤꯜꯂꯨ꯫ ꯃꯇꯝ ꯑꯗꯨꯗ ꯁꯥꯐꯕꯗꯤ ꯂꯩꯔꯝꯗ꯭ꯔꯦ꯫ ꯁꯥꯐꯕꯗꯨ ꯀꯗꯥꯏꯗ ꯂꯩꯈ꯭ꯔꯕꯒꯦ ꯍꯥꯏꯗꯨꯅ ꯀꯕꯤꯇꯥꯗ ꯍꯪꯉꯤ꯫ ꯀꯕꯤꯇꯥꯅ "ꯀꯥꯡꯈꯗ, ꯀꯥꯡꯈꯗ" ꯍꯥꯏꯗꯨꯅ ꯀꯞꯂꯤ꯫ ꯃꯌꯥꯝꯅ ꯁꯥꯐꯕꯕꯨ ꯀꯥꯡꯈꯗ ꯂꯩꯔꯝꯕ ꯌꯥꯏ ꯈꯜꯂꯗꯨꯅ ꯀꯥꯡꯈꯔꯣꯝꯗ ꯄꯥꯛꯊꯔꯒ ꯌꯦꯡꯂꯛꯏ꯫ ꯑꯁꯨꯝꯅ ꯀꯥꯡꯈ ꯑꯗꯨꯗ ꯄꯥꯛꯊꯔꯒ ꯌꯦꯡꯂꯛꯄ ꯑꯗꯨꯗ ꯁꯥꯐꯕꯗꯤ ꯀꯥꯡꯈ ꯑꯗꯨꯗ ꯋꯥꯈꯜ ꯃꯥꯡꯂꯒ ꯇꯥꯔꯒ ꯂꯩꯔꯝꯂꯤ꯫ ꯑꯗꯨꯒ ꯃꯅꯥꯇꯣꯟꯗꯒꯤꯁꯨ ꯏ ꯌꯥꯝꯅ ꯊꯣꯛꯂꯤ, ꯃꯌꯥꯗꯁꯨ ꯏ ꯈꯔ ꯊꯣꯛꯂꯤ꯫ ꯑꯗꯨꯝꯅ ꯇꯧꯔꯒ ꯂꯩꯔꯝꯕꯗꯨꯗ ꯃꯌꯥꯝꯅ ꯁꯥꯐꯕꯕꯨ ꯁꯣꯔꯣ ꯁꯣꯔꯣ ꯂꯥꯛꯇꯨꯅ ꯆꯤꯡꯊꯣꯛꯂꯤ꯫ ꯃꯁꯤꯗꯒꯤꯗꯤ ꯃꯤꯑꯣꯏ ꯈꯔꯅ ꯅꯣꯡꯉꯥꯟꯕ ꯉꯥꯏꯕ ꯌꯥꯔꯔꯣꯏ, ꯃꯔꯝ ꯑꯗꯨꯅ ꯑꯃꯥꯏꯕ ꯍꯦꯝꯕꯗꯨ ꯈꯨꯗꯛ ꯑꯁꯤꯗ ꯑꯃꯨꯛꯇ ꯂꯥꯛꯄꯤꯅꯕ ꯍꯥꯏꯔꯨꯆꯣ ꯍꯥꯏꯗꯨꯅ ꯃꯈꯣꯏ ꯈꯔ ꯑꯃꯥꯏꯕ ꯍꯦꯝꯕꯕꯨ ꯀꯧꯕ ꯊꯥꯈ꯭ꯔꯦ꯫ ꯑꯃꯥꯏꯕ ꯍꯦꯝꯕꯕꯨ ꯀꯧꯕ ꯆꯠꯅꯅꯕꯒꯤꯗꯃꯛꯇ ꯃꯈꯣꯏ ꯃꯤꯑꯣꯏ ꯈꯔ ꯄꯔꯞ ꯄꯔꯞ ꯊꯣꯡꯒꯥꯜꯂꯣꯝꯗ ꯊꯣꯛꯂꯛꯄꯗ, ꯊꯣꯡꯒꯥꯜ ꯑꯗꯨꯗ ꯀꯅꯥꯒꯨꯝꯕ ꯑꯃ ꯍꯪꯒꯠ ꯍꯟꯗ ꯌꯥꯝꯅ ꯊꯨꯅ ꯊꯨꯅ ꯁ꯭ꯋꯥꯏ ꯁ꯭ꯋꯥꯏ ꯃꯥꯡꯗꯨꯅ ꯆꯠꯂꯤꯕꯗꯨ ꯎꯕꯗ, "ꯀꯔꯤꯅꯣ ꯑꯁꯤꯗ ꯑꯃꯨꯛ ꯂꯩꯔꯤꯕꯁꯤꯅ?" ꯍꯥꯏꯗꯨꯅ ꯃꯌꯥꯝꯗꯣ ꯌꯦꯡꯅꯔꯤ꯫ ꯃꯇꯝ ꯑꯗꯨꯗ ꯂꯥꯛꯂꯤꯕ ꯃꯤꯑꯣꯏꯁꯤꯡ ꯑꯗꯨꯅ, "ꯀꯔꯤꯁꯨ ꯈꯜꯂꯨꯅꯨ, ꯂꯥꯛꯂꯣꯁꯦ" ꯍꯥꯏꯗꯨꯅ ꯃꯈꯣꯏ ꯈꯔ ꯑꯗꯨꯅ ꯄꯔꯞ ꯄꯔꯞ ꯆꯪꯁꯤꯜꯂꯨꯕ ꯃꯇꯝꯗꯗꯤ, ꯍꯧꯖꯤꯛꯇ ꯁ꯭ꯋꯥꯏ ꯁ꯭ꯋꯥꯏ ꯃꯥꯡꯗꯨꯅ ꯍꯪꯒꯠ ꯍꯟꯗ ꯆꯠꯂꯝꯕꯗꯣ ꯂꯦꯞꯈ꯭ꯔꯦ꯫ ꯑꯁꯨꯝꯅ ꯇꯧꯗꯨꯅ ꯃꯈꯣꯏ ꯃꯤꯑꯣꯏ ꯃꯔꯤ ꯃꯉꯥ ꯆꯠꯇꯨꯅ ꯑꯃꯥꯏꯕ ꯍꯦꯝꯕꯒꯤ ꯃꯌꯨꯝ ꯌꯧꯔꯛꯂꯕꯗ, ꯑꯃꯥꯏꯕ ꯍꯦꯝꯕꯕꯨ ꯀꯧꯔꯤ꯫ ꯃꯇꯝ ꯑꯗꯨꯗ ꯑꯃꯥꯏꯕ ꯍꯦꯝꯕꯁꯨ ꯇꯥꯔꯗꯨꯅ ꯃꯄꯥꯟ ꯂꯥꯡꯗ ꯊꯣꯔꯛꯂꯤ꯫ ꯑꯁꯨꯝꯅ ꯃꯄꯥꯟꯗ ꯊꯣꯛꯂꯕ ꯃꯇꯨꯡꯗ, ꯂꯥꯛꯂꯤꯕ ꯃꯤꯑꯣꯏꯁꯤꯡ ꯑꯗꯨꯅ ꯍꯧꯖꯤꯛ ꯁꯥꯐꯕꯒꯤ ꯃꯌꯨꯝꯗ ꯇꯧꯍꯧꯔꯤꯕ, ꯑꯣꯏꯍꯧꯔꯤꯕ ꯄꯨꯝꯅꯃꯛ ꯑꯗꯨ ꯋꯥꯔꯤ ꯂꯤꯗꯨꯅ ꯈꯪꯍꯜꯂꯤ꯫ ꯋꯥꯐꯝ ꯄꯨꯝꯅꯃꯛ ꯇꯥꯔꯕꯗ ꯑꯃꯥꯏꯕ ꯍꯦꯝꯕꯅ, "ꯑꯩꯅ ꯌꯥꯒꯗ꯭ꯔꯥ ꯈꯟꯗꯨꯅ ꯇꯧꯕꯅꯤ, ꯌꯥꯗ꯭ꯔꯕꯅꯤꯅ ꯀꯔꯤ ꯎꯄꯥꯏ ꯂꯩ? ꯍꯧꯖꯤꯛꯇꯤ ꯊꯕꯛ ꯑꯗꯨ ꯄꯥꯡꯊꯣꯛꯄ ꯇꯥꯔꯦꯗꯅ"꯫ ꯑꯁꯨꯝꯅ ꯍꯥꯏꯔꯒ ꯑꯃꯥꯏꯕ ꯍꯦꯝꯕ ꯁꯥꯐꯕꯒꯤ ꯃꯌꯨꯝꯗ ꯂꯥꯛꯂꯤ꯫ ꯏꯪꯈꯣꯜ ꯑꯗꯨꯗ ꯂꯩꯔꯝꯂꯤꯕ ꯃꯑꯣꯡ ꯑꯗꯨ ꯎꯕꯗ ꯑꯃꯥꯏꯕ ꯍꯦꯝꯕ, "ꯏꯁ, ꯃꯁꯤꯗꯤ ꯊꯋꯥꯏ ꯃꯤꯔꯦꯜ ꯑꯁꯤ ꯉꯁꯤꯒꯤ ꯑꯍꯤꯡ ꯑꯁꯤꯗ ꯄꯨꯅꯅꯕ ꯍꯣꯠꯅꯔꯛꯄꯅꯤꯗꯅ꯫ ꯐꯔꯦ, ꯐꯔꯦ, ꯅꯈꯣꯏ ꯀꯔꯤꯃꯠꯇ ꯅꯨꯡꯁꯥ ꯊꯣꯏꯒꯅꯨꯀꯣ, ꯑꯩꯅ ꯊꯣꯛꯄ ꯇꯧꯒꯦ" ꯍꯥꯏꯔꯝꯂꯒ ꯑꯃꯥꯏꯕ ꯍꯦꯝꯕ ꯁꯥꯐꯕꯒꯤ ꯃꯌꯨꯝꯗ ꯄꯔꯞ ꯄꯔꯞ ꯆꯪꯁꯤꯜꯂꯛꯂꯤ꯫ ꯑꯗꯨꯗꯨꯒ ꯑꯃꯥꯏꯕ ꯍꯦꯝꯕꯅ ꯄꯣꯔꯛꯄ ꯈꯥꯎ ꯑꯗꯨꯗꯒꯤ ꯀꯔꯤꯅꯣ ꯈꯪꯗꯕ ꯈꯨꯠꯀꯤ ꯃꯀꯛ ꯃꯥꯟꯕ ꯁꯔꯨ ꯑꯃ ꯄꯨꯊꯣꯔꯛꯂꯤ꯫ ꯃꯗꯨꯒꯤ ꯃꯇꯨꯡꯗ ꯃꯍꯥꯛꯅ ꯏꯃꯨꯡꯗ ꯆꯪꯁꯤꯟꯈ꯭ꯔꯒ ꯆꯥꯛꯁꯪ ꯑꯗꯨꯗ ꯂꯩꯔꯝꯕ ꯎꯠ ꯈꯔ ꯃꯍꯥꯛꯅ ꯃꯈꯨꯠꯅ ꯈꯨꯕꯥꯝ ꯆꯦꯠꯅ ꯄꯥꯏꯁꯤꯜꯂꯒ ꯃꯄꯥꯟꯗ ꯊꯣꯔꯛꯂꯤ꯫ ꯑꯗꯨꯒ ꯏꯪꯈꯣꯜ ꯑꯗꯨꯗ ꯂꯩꯋꯥ ꯑꯃ ꯁꯣꯟꯗꯨꯅ ꯆꯥꯏꯈꯤ꯫ ꯑꯗꯨꯝꯅ ꯍꯦꯛ ꯆꯥꯏꯈꯤꯕꯒ ꯏꯪꯈꯣꯜ ꯑꯗꯨꯒꯤ ꯃꯅꯨꯡꯗ ꯀꯅꯥꯒꯨꯝꯕ ꯅꯤꯄꯥ ꯑꯃꯅ ꯌꯥꯝꯅ ꯀꯟꯅ ꯂꯥꯎꯈꯤꯕꯒꯤ ꯃꯈꯣꯜ ꯑꯃ ꯇꯥꯏ꯫ ꯈꯣꯟꯖꯦꯜ ꯑꯗꯨ ꯇꯥꯕꯗ ꯃꯌꯥꯝ ꯄꯨꯝꯅꯃꯛ ꯀꯤꯊꯤꯛ ꯀꯤꯔꯨꯝ ꯇꯧꯗꯨꯅ ꯃꯤꯄꯥꯏ ꯊꯕꯥꯏꯅꯔꯤ꯫ ꯃꯇꯝ ꯑꯗꯨꯗ ꯑꯃꯥꯏꯕ ꯍꯦꯝꯕꯅ, "ꯅꯈꯣꯏ ꯀꯔꯤꯃꯠꯇ ꯀꯤꯒꯅꯨ, ꯁꯥꯐꯕꯁꯦ ꯃꯍꯥꯛ ꯍꯧꯖꯤꯛ ꯌꯥꯝꯅ ꯀꯟꯅ ꯑꯋꯥꯕ ꯆꯩꯅꯥ ꯐꯪꯂꯛꯀꯅꯤ, ꯃꯗꯨꯗꯪ ꯐꯥꯖꯤꯜꯂꯨ" ꯍꯥꯏꯔꯛꯄꯗꯒꯤ ꯃꯌꯥꯝꯅ ꯁꯥꯐꯕꯒꯤ ꯃꯅꯥꯛꯇ ꯂꯩꯗꯨꯅ ꯃꯍꯥꯛꯄꯨ ꯐꯥꯔꯔꯤ꯫ ꯃꯁꯤꯒꯤ ꯃꯇꯨꯡ ꯑꯃꯥꯏꯕ ꯑꯗꯨꯅ ꯃꯍꯥꯛꯅ ꯍꯧꯖꯤꯛ ꯄꯥꯏꯔꯤꯕ ꯁꯔꯨꯒꯤ ꯃꯀꯛ ꯃꯥꯟꯕ ꯑꯗꯨꯅ ꯂꯩꯃꯥꯏꯗ ꯄꯣꯞ ꯄꯣꯞ, ꯄꯣꯞ ꯄꯣꯞ ꯑꯁꯨꯝ ꯊꯥꯗꯨꯅ ꯏꯪꯈꯣꯜ ꯑꯗꯨꯒꯤ ꯑꯀꯣꯏꯕꯗ ꯀꯣꯏꯆꯠ ꯆꯠꯂꯤ꯫ ꯑꯗꯨꯒ ꯃꯍꯥꯛꯀꯤ ꯃꯇꯨꯡꯗꯁꯨ ꯁꯣꯔꯣꯠ ꯁꯣꯔꯣꯠ, ꯄꯦꯔꯦꯛ ꯄꯦꯔꯦꯛ ꯏꯟꯅꯕꯗ ꯅꯠꯇꯅ ꯃꯨꯔꯨꯝ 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 ꯁꯣꯟꯗꯨꯅ ꯀꯔꯤꯒꯨꯝꯕ ꯑꯃꯁꯨ ꯏꯟꯅꯔꯛꯂꯤ꯫ ꯑꯗꯨꯕꯨ ꯍꯦꯝꯕ ꯀꯔꯤꯁꯨ ꯊꯣꯏꯗꯣꯛꯅ ꯈꯟꯗꯅ ꯒꯝ ꯒꯝ ꯑꯗꯨꯝ ꯆꯠꯇꯨꯅ ꯃꯍꯥꯛꯅ ꯄꯥꯏꯔꯛꯂꯤꯕ ꯁꯔꯨꯒꯤ ꯃꯀꯛ ꯃꯥꯟꯕ ꯈꯨꯟꯅꯤꯃꯨꯛ ꯁꯥꯡꯕ ꯑꯗꯣ ꯀꯣꯛ ꯀꯣꯛ ꯇꯣꯛ ꯇꯣꯛ ꯑꯁꯨꯝ ꯊꯥꯗꯨꯅ ꯏꯪꯈꯣꯜ ꯑꯗꯨꯒꯤ ꯑꯀꯣꯏꯕꯗ ꯁꯨꯝ ꯆꯠꯂꯤ꯫ ꯑꯁꯨꯝꯅ ꯆꯠꯂꯒ ꯏꯪꯈꯣꯜ ꯑꯗꯨꯒꯤ ꯃꯌꯥꯏ ꯐꯥꯎꯖꯤꯜꯂꯛꯂꯤ꯫ ꯃꯇꯝ ꯑꯗꯨꯗ ꯑꯃꯥꯏꯕ ꯍꯦꯝꯕꯅ ꯃꯐꯝ ꯑꯃꯗ ꯇꯣꯛ ꯂꯥꯎꯅ ꯊꯥꯔꯨꯕꯗ ꯃꯍꯥꯛꯅ ꯄꯥꯏꯔꯤꯕ ꯁꯔꯨ ꯃꯀꯛ ꯃꯥꯟꯕ ꯑꯗꯣ ꯐ꯭ꯔꯪ ꯂꯥꯎꯅ ꯏꯟꯊꯣꯔꯛꯈꯤ꯫ ꯃꯇꯝ ꯑꯗꯨꯗ ꯑꯃꯥꯏꯕ ꯍꯦꯝꯕꯅ, "ꯂꯩꯔꯦ, ꯂꯩꯔꯦ, ꯃꯁꯤꯗ ꯂꯩꯔꯦ" ꯑꯁꯨꯝꯅ ꯍꯥꯏꯔꯒ ꯁꯨꯃꯥꯡꯗ ꯂꯩꯔꯤꯕ ꯃꯍꯥꯛꯅ ꯇꯧꯔꯤꯕꯗꯨ ꯌꯦꯡꯂꯤꯕ ꯃꯤꯑꯣꯏꯁꯤꯡ ꯑꯗꯨꯗ, "ꯅꯈꯣꯏ ꯌꯣꯄꯥꯛ ꯑꯃ ꯄꯣꯔꯛꯎ" ꯍꯥꯏꯗꯨꯅ ꯂꯥꯎꯔꯛꯄꯗꯒꯤ ꯌꯣꯄꯥꯛ ꯑꯃ ꯄꯣꯔꯛꯂꯤ꯫ ꯑꯁꯨꯝꯅ ꯇꯧꯗꯨꯅ ꯃꯐꯝ ꯖꯒꯥ ꯑꯗꯨ ꯇꯧꯊꯣꯛꯄ ꯃꯇꯝꯗ ꯆꯝꯁꯥꯕꯅ ꯌꯨꯡꯂꯝꯕ ꯎꯌꯨꯡ ꯑꯗꯣ ꯊꯦꯡꯅꯔꯤ꯫ ꯎꯌꯨꯡ ꯑꯗꯨ ꯑꯃꯥꯏꯕ ꯍꯦꯝꯕꯅ ꯇꯞꯅ ꯂꯧꯈꯠꯂꯛꯂꯒ, "ꯐꯩ, ꯈꯪꯒꯅꯤ, ꯉꯁꯤꯗꯤ ꯑꯅꯤꯃꯛ ꯗꯣꯜꯃꯣꯜ ꯍꯥꯏꯒꯦ" ꯑꯁꯨꯝꯅ ꯍꯥꯏꯔꯒ ꯑꯃꯥꯏꯕ ꯍꯦꯝꯕꯅ ꯎꯌꯨꯡ ꯑꯗꯣ ꯄꯨꯗꯨꯅ ꯂꯥꯛꯂꯤ꯫ ꯑꯗꯨꯒ ꯃꯍꯥꯛꯅ ꯁꯨꯃꯥꯡ ꯑꯗꯨꯒꯤ ꯇꯨꯂꯁꯤꯕꯣꯡ ꯃꯅꯥꯛꯇ ꯐꯝꯊꯔꯒ ꯃꯍꯥꯛꯀꯤ ꯈꯥꯎꯗꯒꯤ ꯑꯃꯨꯕ ꯂꯪꯍꯨꯝ ꯑꯃ ꯂꯧꯊꯣꯔꯛꯂꯤ꯫ ꯑꯗꯨꯒ ꯂꯪꯍꯨꯝ ꯑꯗꯨꯅ ꯃꯁꯤꯡ ꯈꯪꯗꯅ ꯃꯨꯔꯨꯝ ꯃꯨꯔꯨꯝ ꯂꯩꯋꯥ ꯁꯣꯜꯂꯒ ꯃꯃꯤꯠ ꯆꯦꯖꯦꯠ ꯎꯏꯁꯤꯟꯗꯨꯅ ꯎꯌꯨꯡ ꯑꯗꯨꯗ ꯀꯤꯁꯤꯜꯂꯤ꯫ ꯃꯌꯥꯝ ꯄꯨꯝꯅꯃꯛ ꯁꯥꯐꯕꯒꯤ ꯍꯤꯡꯈꯣꯜꯗ ꯎꯌꯨꯡ ꯑꯃ ꯂꯩꯔꯝꯂꯦ ꯍꯥꯏꯗꯨꯅ ꯋꯥ ꯋꯥ ꯂꯥꯎꯅꯔꯤ꯫ ꯃꯁꯤꯒꯤ ꯃꯇꯨꯡ ꯍꯦꯝꯕꯅ ꯂꯪꯍꯨꯝ ꯑꯗꯨ ꯀꯤꯁꯤꯟꯕ ꯂꯣꯏꯔꯕ ꯃꯇꯨꯡꯗ ꯃꯍꯥꯛꯅ ꯂꯩꯔꯤꯕꯁꯤꯡ ꯑꯗꯨꯗ ꯀꯦꯔꯣꯁꯤꯟꯒꯨꯝꯕ ꯃꯩ ꯆꯥꯛꯄ ꯌꯥꯕ ꯀꯔꯤꯒꯨꯝꯕ ꯊꯥꯎ ꯈꯔ ꯄꯨꯊꯣꯔꯛꯎ ꯍꯥꯏꯕꯗꯒꯤ ꯄꯔꯞ ꯄꯔꯞ ꯆꯠꯇꯨꯅ ꯀꯦꯔꯣꯁꯤꯟ ꯈꯔ ꯄꯨꯔꯛꯂꯤ꯫ ꯑꯗꯨꯒ ꯑꯀꯪꯕꯁꯤꯡ ꯈꯔꯁꯨ ꯊꯧꯔꯥꯡ ꯇꯧ ꯍꯥꯏꯗꯨꯅ ꯑꯀꯪꯕ ꯁꯤꯡꯇꯦꯛ ꯁꯤꯡꯅꯧ ꯈꯔꯁꯨ ꯊꯧꯔꯥꯡ ꯇꯧꯔꯤ꯫ ꯑꯁꯨꯝꯅ ꯁꯤꯡꯁꯤꯡꯗꯨ ꯃꯔꯣꯟ ꯃꯔꯣꯟ ꯄꯩꯈꯠꯂꯕ ꯃꯇꯨꯡꯗ ꯀꯦꯔꯣꯁꯤꯟ ꯍꯩꯖꯤꯜꯂꯤ꯫ ꯑꯗꯨꯒ ꯎꯌꯨꯡ ꯑꯗꯨꯁꯨ ꯀꯦꯔꯣꯁꯤꯟ ꯍꯩꯖꯤꯟꯗꯨꯅ ꯄꯩꯈꯠꯂꯕ ꯁꯤꯡꯁꯤꯡ ꯑꯗꯨꯒꯤ ꯃꯊꯛꯇ ꯊꯝꯂꯤ꯫ ꯑꯗꯨꯒ ꯃꯩ ꯆꯨꯗꯨꯅ ꯍꯧꯖꯤꯛ ꯃꯤ ꯑꯃ ꯄꯣꯠꯂꯣꯏꯕꯒꯨꯝ ꯄꯣꯠꯂꯣꯏꯔꯤ꯫ ꯑꯃꯥꯏꯕ ꯍꯦꯝꯕꯅ ꯉꯔꯪ ꯉꯔꯪ ꯆꯥꯛꯂꯤꯕ ꯑꯗꯨꯒꯤ ꯑꯀꯣꯏꯕꯗ ꯀꯣꯏꯅ ꯀꯣꯏꯅ ꯆꯠꯇꯨꯅ ꯈꯨꯕꯥꯛ ꯄ꯭ꯔꯣꯛ ꯄ꯭ꯔꯣꯛ ꯈꯨꯗꯨꯅ ꯂꯩꯋꯥ ꯑꯃ ꯁꯣꯟꯗꯨꯅ ꯏꯁꯩꯁꯨ ꯁꯛꯂꯤ꯫ ꯇꯧꯔꯤꯕ ꯑꯗꯨꯗ ꯑꯁꯣꯝꯗꯅ ꯀꯝꯗꯧꯔꯤ ꯁꯥꯐꯕ? ꯁꯨꯃꯥꯡꯗ ꯇꯧꯔꯤꯕꯗꯨ ꯌꯥꯝꯅ ꯊꯨꯅ ꯂꯦꯞꯄꯨ, ꯅꯠꯇ꯭ꯔꯕꯗꯤ ꯅꯈꯣꯏ ꯂꯣꯏꯅꯃꯛ ꯍꯥꯠꯂꯒꯅꯤ ꯍꯥꯏꯗꯨꯅ ꯂꯥꯎꯔꯛꯂꯤ꯫ ꯑꯗꯨꯕꯨ ꯑꯃꯥꯏꯕ ꯍꯦꯝꯕꯗꯤ ꯀꯔꯤꯁꯨ ꯅꯥꯆꯨꯡꯗꯅ ꯑꯗꯨꯃꯛ ꯆꯠꯂꯤ꯫ ꯃꯁꯤꯗꯒꯤꯗꯤ ꯁꯥꯐꯕ ꯁꯥꯔ ꯃꯤꯔ ꯈꯪꯗꯕ ꯈꯣꯟꯖꯦꯜꯗ ꯀꯟꯅ ꯀꯟꯅ ꯂꯥꯎꯔꯛꯂꯤ꯫ ꯑꯁꯨꯝꯅ ꯇꯧꯔꯕ ꯃꯇꯨꯡ ꯑꯃꯥꯏꯕ ꯍꯦꯝꯕꯅ ꯎꯌꯨꯡ ꯑꯃꯗꯤ ꯁꯤꯡ ꯑꯗꯣ ꯃꯄꯨꯡ ꯐꯥꯅ ꯃꯩ ꯊꯥꯗꯣꯛꯂꯤ꯫ ꯅꯣꯡꯁꯨ ꯀꯥꯕꯛ ꯀꯥꯕꯛ ꯉꯥꯟꯊꯣꯔꯛꯂꯤ, ꯊꯧꯔꯝꯁꯨ ꯂꯣꯏꯁꯤꯜꯂꯛꯂꯤ꯫ ꯁꯥꯐꯕ ꯒ꯭ꯌꯥꯟ ꯃꯥꯡꯗꯨꯅ ꯍꯥꯏꯊꯈꯤꯕꯗꯒꯤꯗꯤ ꯑꯃꯥꯏꯕ ꯍꯦꯝꯕꯅ ꯃꯍꯥꯛꯄꯨ ꯒ꯭ꯌꯥꯟ ꯂꯥꯛꯈꯤꯅꯤꯗꯨꯅ ꯃꯍꯥꯛꯁꯦ ꯐꯃꯨꯡꯗ ꯊꯥꯡꯒꯠꯇꯨꯅ ꯊꯝꯃꯨ ꯍꯥꯏꯔꯛꯄꯗꯒꯤ ꯐꯃꯨꯡꯗ ꯊꯥꯡꯒꯠꯇꯨꯅ ꯁꯥꯐꯕꯕꯨ ꯊꯝꯈ꯭ꯔꯦ꯫ ꯃꯁꯤꯒꯤ ꯃꯇꯨꯡ ꯅꯣꯡ ꯈꯔ ꯈꯔ ꯉꯥꯟꯊꯣꯔꯛꯄ ꯑꯗꯨꯋꯥꯏꯗ ꯑꯃꯥꯏꯕ ꯈꯣꯏꯗꯣꯡꯗꯣ ꯁꯥꯐꯕꯒꯤ ꯃꯌꯨꯝꯗ ꯈꯨꯗꯨꯞ ꯊꯥꯗꯨꯅ ꯆꯦꯜꯂꯛꯂꯤ꯫ ꯇꯧꯔꯝꯂꯤꯕ ꯃꯑꯣꯡ ꯑꯗꯨ ꯎꯕꯗ ꯈꯣꯏꯗꯣꯡꯅ, "ꯑꯩ ꯂꯥꯟꯈ꯭ꯔꯦ ꯑꯣꯖꯥ, ꯑꯃꯨꯛꯇ ꯉꯥꯛꯄꯤꯌꯨ" ꯍꯥꯏꯗꯨꯅ ꯍꯦꯝꯕꯒꯤ ꯃꯈꯣꯡꯗ ꯇꯨꯔꯔꯤ꯫ ꯃꯇꯝ ꯑꯗꯨꯗ ꯍꯦꯝꯕꯅ, "ꯍꯩ, ꯊꯕꯛ ꯑꯁꯤꯗꯤ ꯄꯥꯡꯊꯣꯛꯄ ꯍꯧꯈ꯭ꯔꯦ, ꯃꯔꯝ ꯑꯗꯨꯅ ꯅꯍꯥꯛ ꯑꯩꯕꯨ ꯋꯥꯔꯧꯒꯅꯨꯀꯣ" ꯍꯥꯏꯗꯨꯅ ꯍꯟꯅ ꯍꯟꯅ ꯍꯥꯏꯔꯤ꯫ ꯃꯇꯝ ꯑꯗꯨꯗ ꯈꯣꯏꯗꯣꯡꯅ ꯃꯄꯥ ꯃꯄꯨ ꯄꯟꯗꯨꯅ ꯑꯃꯗꯤ ꯃꯍꯥꯛꯀꯤ ꯌꯦꯛ ꯁꯂꯥꯏ ꯁꯥꯒꯩ ꯅꯥꯇꯩ ꯄꯟꯗꯨꯅ, ꯑꯄꯣꯛꯄ ꯄꯟꯗꯨꯅ ꯋꯥꯁꯛꯂꯤ꯫ "ꯑꯁꯤꯒꯨꯝꯕ ꯊꯕꯛꯁꯤ ꯑꯃꯨꯛ ꯍꯟꯅ ꯑꯩ ꯇꯧꯖꯔꯔꯣꯏ, ꯑꯩ ꯂꯥꯜꯂꯦ" ꯍꯥꯏꯗꯨꯅ ꯍꯟꯅ ꯍꯟꯅ ꯈꯨꯔꯨꯝꯂꯤ꯫ ꯑꯁꯨꯝꯅ ꯈꯣꯏꯔꯨꯝꯂꯤꯉꯩ ꯃꯇꯝ ꯑꯗꯨꯗ ꯑꯁꯣꯝꯗꯅ ꯀꯝꯗꯧꯔꯤ ꯆꯝꯁꯥꯕ? ꯃꯍꯥꯛꯀꯤ ꯃꯁꯥ ꯑꯗꯣ ꯀꯔꯤꯅꯣꯝꯃ ꯏꯇꯧ ꯇꯧꯔꯛꯂꯤ꯫ ꯃꯀꯣꯛ ꯌꯥꯝꯅ ꯀꯟꯅ ꯀꯟꯅ ꯉꯥꯎꯕ ꯑꯃꯗꯤ ꯆꯤꯛꯄ, ꯊꯕꯥꯛ ꯑꯗꯨꯅ ꯃꯩꯅ ꯆꯥꯛꯂꯛꯄꯒꯨꯝ ꯁꯥꯔꯛꯄ, ꯆꯥꯛꯊꯦꯛꯂꯛꯄ ꯑꯗꯨꯗ ꯆꯝꯁꯥꯕꯅ ꯃꯍꯥꯛꯀꯤ ꯊꯕꯥꯛ ꯑꯗꯨ ꯌꯦꯡꯂꯨꯕꯗ ꯃꯨꯁꯤꯟ ꯃꯨꯅ ꯀꯥꯊꯦꯛꯇꯨꯅ ꯂꯩꯔꯝꯂꯦ꯫ ꯃꯁꯤꯗꯒꯤꯗꯤ ꯆꯝꯁꯥꯕ, "ꯑꯩꯒꯤ ꯊꯕꯥꯛ ꯆꯥꯛꯂꯦ, ꯑꯩꯒꯤ ꯊꯕꯥꯛ ꯆꯥꯛꯂꯦ" ꯍꯥꯏꯗꯨꯅ ꯃꯍꯥꯛ ꯐꯔꯪ ꯐꯔꯪ ꯆꯣꯡꯗꯨꯅ ꯀꯞꯂꯤ꯫ ꯃꯇꯝ ꯑꯗꯨꯗ ꯑꯃꯥꯏꯕ ꯍꯦꯝꯕꯅ, "ꯑꯗꯨ ꯑꯣꯏꯕꯗꯤ ꯅꯉꯣꯟꯗ ꯇꯧꯔꯛꯂꯤꯕ ꯊꯕꯛ ꯑꯁꯤ ꯇꯧꯕꯤꯌꯨ ꯍꯥꯏꯔꯤꯕꯁꯤ ꯆꯝꯁꯥꯕꯅ ꯅꯠꯇ꯭ꯔꯥ?" ꯍꯥꯏꯗꯨꯅ ꯍꯪꯂꯛꯄꯗ ꯈꯣꯏꯗꯣꯡꯅ ꯃꯥꯅꯅꯤ ꯍꯥꯏꯗꯨꯅ ꯈꯨꯝꯃꯤ꯫ ꯃꯁꯤꯗꯒꯤꯗꯤ ꯃꯌꯥꯝ ꯄꯨꯝꯅꯃꯛ ꯆꯝꯁꯥꯕꯒꯤ ꯃꯌꯨꯝꯗ ꯁꯥꯎꯗꯨꯅ ꯆꯝꯁꯥꯕꯕꯨ ꯍꯥꯠꯂꯨꯅꯤ ꯍꯥꯏꯗꯨꯅ ꯃꯌꯥꯝ ꯍꯨꯞꯇꯨꯅ ꯂꯥꯛꯂꯤ꯫ ꯃꯇꯝ ꯑꯗꯨꯗ ꯆꯝꯁꯥꯕ ꯃꯍꯥꯛ ꯃꯥꯡꯒꯣꯜ ꯑꯗꯨꯗ ꯃꯁꯥꯗꯣ ꯊꯔꯣ ꯊꯔꯣ ꯑꯣꯟꯗꯨꯅ ꯃꯌꯥ ꯀꯣꯡꯒꯣꯟ ꯄꯤꯔꯤ ꯄꯤꯔꯤ ꯀꯥꯗꯨꯅ ꯂꯩꯔꯝꯂꯤ꯫ ꯃꯇꯧ ꯑꯁꯨꯝꯅ ꯃꯌꯥꯝꯅ ꯂꯥꯛꯂꯒ ꯆꯝꯁꯥꯕꯗ ꯍꯥꯏ, "ꯅꯪꯅ ꯇꯧꯔꯤꯕꯁꯤ ꯀꯔꯤꯅꯣ? ꯅꯪꯅ ꯇꯧꯔꯤꯕꯁꯤ ꯀꯔꯤꯅꯣ?" ꯍꯥꯏꯗꯨꯅ ꯃꯌꯥꯝꯅ ꯃꯍꯥꯛꯄꯨ ꯐꯨꯕ ꯆꯩꯕ ꯂꯦꯞꯇꯦ꯫ ꯑꯁꯨꯝꯅ ꯆꯝꯁꯥꯕꯒꯤ ꯃꯌꯨꯝꯗ ꯃꯌꯥꯝ ꯍꯣꯝꯖꯤꯜꯂꯛꯇꯨꯅ ꯆꯝꯁꯥꯕꯅ ꯚꯨꯠ ꯁꯥꯟꯅꯔꯝꯕꯗꯒꯤ ꯃꯌꯥꯝꯅ ꯍꯥꯠꯈꯤꯗꯧꯕꯒꯤ ꯇꯧꯍꯧꯔꯦ ꯍꯥꯏꯕꯒꯤ ꯄꯥꯎ ꯑꯁꯤ ꯆꯝꯁꯥꯕꯒꯤ ꯅꯨꯄꯤꯁꯨ ꯇꯥꯔꯗꯨꯅ ꯃꯐꯝ ꯑꯗꯨꯗ ꯂꯥꯛꯂꯤ꯫ ꯃꯁꯤꯗꯒꯤꯗꯤ ꯆꯝꯁꯥꯕꯒꯤ ꯅꯨꯄꯤꯅ ꯃꯌꯥꯝꯗ ꯃꯈꯣꯡ ꯀꯣꯟꯗꯨꯅ, "ꯃꯍꯥꯛꯁꯤ ꯏꯄꯨꯔꯣꯏꯕꯅꯤ, ꯑꯗꯨꯅ ꯑꯩꯕꯨ ꯂꯨꯈ꯭ꯔꯥꯕꯤ ꯍꯥꯏꯕ ꯃꯤꯡꯊꯣꯜ ꯑꯗꯨꯗꯤ ꯄꯤꯕꯤꯒꯅꯨ" ꯍꯥꯏꯗꯨꯅ ꯃꯌꯥꯝꯒꯤ ꯃꯈꯣꯡ ꯀꯣꯟꯗꯨꯅ ꯍꯥꯏꯖꯔꯤ꯫ ꯃꯇꯨꯡ ꯃꯅꯥꯎꯗꯤ ꯑꯁꯤꯒꯨꯝꯕ ꯊꯕꯛꯁꯦ ꯑꯃꯨꯛ ꯍꯟꯅ ꯇꯧꯍꯜꯂꯔꯣꯏ꯫ ꯍꯦꯛ ꯇꯧꯔꯛꯄꯗ ꯃꯍꯥꯛꯄꯨꯁꯨ ꯌꯥꯎꯅ ꯐꯨꯕꯤꯌꯨ, ꯂꯩꯀꯥꯏꯁꯤꯗꯒꯤ ꯇꯥꯟꯊꯣꯛꯄꯤꯌꯨ ꯍꯥꯏꯗꯨꯅ ꯃꯍꯥꯛꯀꯤ ꯅꯨꯄꯤꯅ ꯀꯟꯅ ꯍꯥꯏꯖꯔꯛꯄꯗꯒꯤꯗꯤ ꯃꯌꯥꯝꯅ ꯃꯍꯥꯛꯀꯤ ꯅꯨꯄꯤꯒꯤ ꯃꯃꯥꯏ ꯌꯦꯡꯗꯨꯅ ꯍꯟꯗꯛꯀꯤ ꯃꯇꯥꯡ ꯑꯁꯤꯕꯨꯗꯤ ꯑꯃꯥꯏꯕ ꯈꯣꯏꯗꯣꯛ ꯑꯃꯗꯤ ꯆꯝꯁꯥꯕ ꯅꯈꯣꯏ ꯑꯅꯤ ꯉꯥꯛꯄꯤꯔꯕꯅꯤ꯫ ꯑꯗꯨꯒ ꯅꯈꯣꯏꯅ ꯃꯥꯡꯍꯟ ꯇꯥꯛꯍꯟꯈꯤꯕꯁꯤꯡ ꯑꯗꯨꯒꯤ ꯃꯇꯨꯡ ꯏꯟꯅ ꯍꯧꯖꯤꯛ ꯁꯥꯐꯕꯒꯤ ꯏꯃꯨꯡꯗ ꯅꯈꯣꯏꯅ ꯂꯨꯄꯥ 50,000 ꯄꯤꯒꯗꯕꯅꯤ ꯍꯥꯏꯗꯨꯅ ꯃꯈꯣꯏꯗ ꯂꯨꯄꯥ 50,000 ꯄꯤꯍꯟꯈꯤ꯫ ꯑꯁꯨꯝꯅ ꯇꯧꯗꯨꯅ ꯊꯧꯗꯣꯛ ꯑꯗꯣ ꯂꯣꯏꯁꯤꯟꯅꯈ꯭ꯔꯦ꯫ ꯍꯧꯖꯤꯛꯇꯤ ꯁꯥꯐꯕꯁꯨ ꯑꯃꯥꯏꯕ ꯍꯦꯝꯕꯅ ꯇꯧꯗꯨꯅ ꯅꯣꯡꯃ ꯅꯣꯡꯃꯒꯤ ꯐꯒꯠꯂꯛꯇꯨꯅ ꯍꯥꯟꯅꯒꯤ ꯐꯤꯕꯝꯗ ꯀꯟꯈꯠꯈ꯭ꯔꯦ꯫ ꯑꯗꯨꯅ ꯊꯕꯛ ꯏꯪꯈꯥꯡ ꯆꯠꯄ ꯉꯝꯈ꯭ꯔꯦ꯫ ꯑꯗꯨꯒ ꯁꯣꯝꯗ ꯀꯝꯗꯧꯔꯤ? ꯆꯝꯁꯥꯕꯁꯨ ꯃꯍꯥꯛꯀꯤ ꯅꯨꯄꯤꯗ ꯃꯍꯥꯛꯅ ꯇꯧꯈꯤꯕ ꯊꯕꯛꯁꯤꯡ ꯑꯗꯣ ꯂꯥꯜꯂꯦ ꯍꯥꯏꯕ ꯈꯪꯖꯔꯛꯈꯤ꯫ ꯃꯍꯥꯛꯀꯤ ꯆꯤꯔꯕ ꯃꯇꯝꯗ ꯃꯍꯥꯛꯀꯤ ꯅꯨꯄꯤ ꯅꯠꯇꯅ ꯃꯍꯥꯛꯄꯨ ꯀꯟꯕꯤꯅꯅꯕꯒꯤꯗꯃꯛꯇ ꯀꯅꯥꯁꯨ ꯀꯞꯄꯤꯔꯔꯣꯏ ꯍꯥꯏꯕꯁꯤ ꯆꯝꯁꯥꯕꯅ ꯈꯪꯉꯤ꯫ ꯃꯔꯝ ꯑꯗꯨꯅ ꯃꯍꯥꯛꯀꯤ ꯅꯨꯄꯤꯒ ꯅꯨꯡꯁꯤ ꯆꯥꯟꯅꯅ ꯂꯩꯈ꯭ꯔꯦ꯫ ꯃꯍꯥꯛꯅ ꯍꯥꯟꯅ ꯇꯧꯔꯝꯕ ꯖ꯭ꯋꯥꯔ ꯁꯥꯟꯅꯕ, ꯌꯨ ꯊꯛꯄ ꯑꯃꯗꯤ ꯃꯍꯥꯛꯅ ꯃꯍꯥꯛꯀꯤ ꯅꯨꯄꯤꯕꯨ ꯑꯣꯠꯄ ꯅꯩꯕ ꯇꯧꯕꯗꯨ ꯂꯣꯏꯅꯃꯛ ꯇꯣꯛꯊꯣꯛꯂꯒ ꯃꯍꯥꯛꯁꯨ ꯊꯕꯛ ꯏꯪꯈꯥꯡ ꯆꯠꯇꯨꯅ ꯃꯍꯥꯛꯀꯤ ꯅꯨꯄꯤꯒ ꯅꯨꯡꯉꯥꯏ ꯌꯥꯏꯐꯅ ꯄꯥꯜꯂꯤ꯫ ꯑꯗꯨꯒ ꯃꯤꯒꯤ ꯐꯠꯇꯅꯕ ꯇꯧ ꯍꯥꯏꯔꯒ ꯌꯥꯈꯤꯕ ꯑꯃꯥꯏꯕ ꯈꯣꯏꯗꯣꯡ ꯃꯍꯥꯛꯅ ꯂꯧꯈꯤꯕ ꯄꯩꯁꯥ ꯄꯨꯝꯅꯃꯛ ꯍꯟꯗꯣꯛꯇꯨꯅ ꯃꯌꯥꯝꯒꯤ ꯈꯣꯟꯊꯤ ꯃꯌꯥꯝ ꯑꯃ ꯆꯥꯕꯒ ꯂꯣꯏꯅꯅ ꯃꯤꯡꯆꯠ ꯑꯊꯤꯕ ꯐꯪꯗꯨꯅ ꯃꯍꯥꯛꯇꯤ ꯑꯃꯥꯏꯕ ꯑꯃ ꯑꯣꯏꯖꯔꯕꯁꯨ ꯃꯃꯥꯏ ꯈꯨꯅ ꯂꯩꯈꯤ꯫ ꯃꯊꯪ ꯃꯅꯥꯎ ꯀꯥꯏꯗꯅ ꯆꯠꯊꯖꯔꯛꯂꯤꯕ ꯏꯪꯈꯣꯜꯅꯨꯡ ꯍꯥꯏꯔꯤꯕ ꯋꯥꯔꯤ ꯑꯁꯤ ꯃꯇꯥꯡ ꯑꯁꯤꯗ ꯂꯣꯏꯁꯤꯟꯖꯔꯦ꯫ ꯋꯥꯔꯤ ꯑꯁꯤ ꯄꯥꯊꯣꯛꯆꯕ ꯃꯇꯝꯗ ꯁꯣꯏꯈꯤ ꯂꯥꯟꯈꯤꯕ ꯈꯨꯗꯤꯡꯃꯛ ꯇꯥꯕꯤꯔꯤꯕ ꯄꯨꯝꯅꯃꯛꯅ ꯄꯨꯛꯆꯦꯜ ꯆꯥꯎꯅ ꯉꯥꯛꯄꯤꯒꯅꯤ꯫ ꯃꯌꯥꯝꯕꯨ ꯑꯔꯣꯏꯕꯗ ꯑꯃꯨꯛꯀ ꯍꯟꯅ ꯈꯨꯔꯨꯝꯖꯔꯤ꯫